ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯏꯀꯣꯛꯅꯣꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯋꯥꯔꯤ ꯃꯆꯥ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯃꯥꯏꯄꯥꯛꯄꯤꯁꯅꯨ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ꯫ ꯃꯌꯥꯝ ꯄꯨꯟꯅ ꯇꯥꯃꯤꯟꯅꯔꯁꯤ꯫ ꯍꯥꯏꯕꯤ ꯀꯧꯕꯤꯗꯨ ꯃꯁꯥꯒꯤ ꯁꯦꯟꯗꯣꯟ ꯂꯩꯇꯣꯟ ꯈꯔ ꯁꯦꯡꯕꯤ ꯂꯩꯁꯥꯔꯤꯉꯩꯗꯒꯤꯒ ꯃꯔꯨꯞ ꯀꯌꯥꯝꯅ ꯍꯧꯕꯤ ꯁꯦꯟꯗꯣꯏ ꯁꯥꯕꯤ ꯑꯣꯏꯔꯛꯄꯅ ꯃꯌꯨꯝ ꯃꯀꯩ ꯄꯥꯜꯂꯕ ꯐꯥꯎꯕꯗ ꯍꯩꯅꯕꯤ ꯑꯣꯏꯈꯤꯕꯅ ꯃꯔꯨꯞ ꯂꯥꯎꯕꯒꯤ ꯍꯩꯅꯕꯤ ꯂꯩꯔꯝꯃꯤ꯫ ꯏꯃꯨꯡ ꯃꯅꯨꯡ ꯊꯕꯛ ꯏꯪꯈꯥꯡꯒ ꯑꯃꯠꯇ ꯌꯥꯎꯗ ꯃꯥꯒꯨꯝꯕ ꯃꯔꯨꯞ ꯍꯧꯕ ꯄꯥꯝꯖꯕꯤ ꯃꯧ ꯅꯍꯥ ꯑꯃꯒ ꯄꯨꯟꯁꯤꯜꯂꯒ ꯃꯔꯨꯞ ꯍꯧꯁꯤ ꯍꯥꯏꯗꯨꯅ ꯍꯥꯏꯅꯔꯝꯃꯤ꯫ ꯑꯗꯨꯝꯅ ꯃꯃꯧ ꯅꯨꯄꯤꯅ ꯏꯃꯨꯡ ꯃꯅꯨꯡꯒꯤ ꯊꯕꯛ ꯏꯪꯈꯥꯡ ꯑꯃꯠꯇ ꯌꯥꯎꯗꯅ ꯀꯣꯏꯆꯠ ꯆꯠꯂꯤꯕꯗꯨ ꯎꯕꯗ ꯃꯃꯧꯗꯗꯤ ꯍꯥꯏꯗ ꯃꯆꯥꯅꯨꯄꯥꯗ ꯑꯣꯏꯅ "ꯍꯩ ꯐꯩꯖꯥꯎ, ꯅꯪꯒꯤ ꯅꯨꯄꯤꯅꯤꯅ ꯇꯧꯔꯤꯕꯁꯤꯕꯨ ꯀꯔꯤꯅꯣꯅꯦ? ꯅꯠꯇꯦ, ꯃꯁꯤꯗ ꯃꯧ ꯑꯃꯅꯦꯗꯅ ꯂꯥꯛꯂꯒ ꯏꯃꯨꯡ ꯃꯅꯨꯡꯒꯤ ꯊꯕꯛ ꯏꯪꯈꯥꯡꯁꯨ ꯑꯃꯠꯇ ꯇꯧꯗꯦ꯫ ꯅꯣꯡꯐꯣꯡ ꯉꯥꯟꯕꯗꯒꯤꯅ ꯅꯨꯃꯤꯠ ꯇꯥꯕꯁꯤꯃ ꯃꯥꯅ ꯆꯠꯂꯤꯕꯁꯤꯅ ꯀꯔꯥꯏꯗꯅꯣ? ꯍꯥ? ꯅꯪꯁꯨ ꯋꯥ ꯈꯔ ꯍꯥꯏꯕ ꯀꯩꯗꯧꯒꯦ ꯃꯤ?" "ꯑꯩꯕꯨ ꯀꯔꯤ ꯍꯥꯏꯌꯨ ꯍꯥꯏꯅꯣ ꯏꯃꯥ?" "ꯀꯔꯤ ꯍꯥꯏꯅꯤꯒꯦ? ꯅꯪꯅ ꯆꯠꯂꯤꯗꯣ ꯀꯥꯏꯗꯅꯣ? ꯀꯔꯤ ꯇꯧꯔꯤꯅꯣꯏꯗꯅ ꯍꯥꯏꯌꯨ ꯍꯥꯏꯕꯅꯤꯅꯦ ꯏꯕꯨꯡꯉꯣ ꯅꯪꯕꯣ." "ꯑꯣ ꯑꯗꯨꯕꯨꯗꯤ ꯍꯥꯏꯔꯕꯅꯤ, ꯃꯔꯨꯞ ꯇꯧꯅꯤꯌꯦ, ꯃꯥꯅ ꯍꯧꯕ ꯂꯥꯎꯕ ꯃꯤꯗꯣ ꯑꯣꯏꯅꯤꯌꯦ ꯑꯗꯨꯒꯤ." "ꯑꯁ, ꯑꯗꯨꯒꯨꯝꯕ ꯅꯨꯄꯤꯅ ꯀꯣꯏꯆꯠ ꯆꯠꯂꯒ ꯃꯊꯣꯡ ꯃꯔꯝ ꯈꯪꯗꯅ ꯇꯧꯕ ꯊꯕꯛꯇꯣ ꯏꯃꯥꯗꯤ ꯄꯥꯝꯈꯤꯗ꯭ꯔꯦꯗ." "ꯑꯁ ꯏꯃꯥ, ꯍꯧꯖꯤꯛ ꯃꯇꯝꯗꯤ ꯑꯁꯤ ꯌꯥꯝꯅ ꯇꯧꯅꯔꯦ ꯍꯥꯏ꯫ ꯑꯩꯈꯣꯏꯁꯨ ꯁꯦꯜ ꯇꯥꯟꯕ, ꯃꯤꯒꯤꯁꯨ ꯁꯦꯜ ꯇꯨꯡꯁꯤꯟꯕ ꯌꯥꯝꯅ ꯀꯥꯟꯅꯕ ꯊꯕꯛꯅꯤꯗ." "ꯑꯗꯨꯅ ꯀꯅꯥꯅ ꯍꯥꯏꯔꯤꯕ? ꯍꯥ? ꯅꯪꯒꯤ ꯅꯨꯄꯤꯅ ꯍꯥꯏꯕ꯭ꯔꯣ?" "ꯃꯥꯅ ꯍꯥꯏꯕꯒꯤ ꯋꯥ ꯉꯥꯛꯁꯨ ꯅꯠꯇꯦꯗ. ꯑꯩꯅꯁꯨ ꯁꯨꯝ ꯈꯟꯕꯗ ꯆꯨꯝꯕ꯭ꯔꯥ ꯍꯥꯏꯅꯁꯨ ꯈꯜꯂꯤ." "ꯏꯁ, ꯂꯣꯏꯔꯦꯗꯀꯣ. ꯑꯩꯒꯤ ꯏꯆꯥ ꯅꯨꯄꯥꯁꯤꯗꯤ ꯅꯨꯄꯤꯒꯤ ꯈꯨꯗꯣꯝꯕꯤ ꯃꯇꯣꯟꯗ ꯂꯩꯈ꯭ꯔꯕ ꯋꯥ ꯑꯣꯏꯔꯦꯗꯅ." "ꯀꯩꯅꯣ ꯏꯃꯥ, ꯅꯨꯄꯤꯒꯤ ꯈꯨꯗꯣꯝꯕꯤ ꯃꯇꯣꯟꯗ ꯂꯩꯕ ꯍꯥꯏꯕ? ꯑꯩꯗꯤ ꯁꯤꯗ ꯆꯨꯝꯅ ꯂꯩꯔꯤꯁꯤꯗꯤ." "ꯍꯣꯏꯅꯦ, ꯅꯪꯕꯨꯗꯤ ꯑꯗꯨꯗ ꯑꯗꯨꯝ ꯂꯩꯕ. ꯑꯗꯨ ꯑꯣꯏꯔꯁꯨꯅꯦ, ꯅꯪꯒꯤ ꯋꯥꯈꯜ ꯂꯧꯁꯤꯡ ꯄꯨꯝꯕꯗꯨꯗꯤ ꯅꯪꯒꯤ ꯅꯨꯄꯤꯒꯤ ꯈꯨꯗꯣꯝꯕꯤ ꯃꯇꯣꯟꯗ ꯂꯩꯈ꯭ꯔꯦ ꯍꯥꯏ ꯋꯥꯅꯤꯗ." ꯑꯩ ꯈꯪꯉꯦ. ꯏꯃꯥꯒꯤꯁꯤ ꯑꯩꯕꯨ ꯅꯨꯄꯤꯅ ꯉꯝꯃꯦ ꯍꯥꯏꯅꯤꯡꯂꯤꯕ ꯅꯠꯇ꯭ꯔꯣ?" "ꯅꯁꯥꯅꯗꯤ ꯈꯪꯖꯔꯤꯕ ꯋꯥ ꯑꯣꯏꯔꯦꯀꯣ." "ꯍꯦꯔ ꯏꯃꯥ, ꯅꯨꯄꯤꯅ ꯑꯐꯕ ꯊꯕꯛ ꯑꯃ ꯇꯧꯒꯦ ꯍꯥꯏꯔꯒ ꯅꯨꯄꯤꯅ ꯉꯝꯕ ꯇꯥꯈꯤꯅꯤ ꯍꯥꯏꯗꯅ ꯊꯤꯡꯗꯧꯕ ꯅꯨꯄꯥꯗꯣ ꯑꯩꯗꯤ ꯅꯠꯇꯦꯗ. ꯑꯐꯕꯕꯨ ꯑꯣꯏꯔꯗꯤ ꯅꯨꯄꯤ ꯅꯨꯄꯥ ꯍꯥꯏꯕ ꯂꯩꯇꯦ, ꯑꯗꯨꯝ ꯇꯧꯖꯁꯅꯨ ꯀꯩ. ꯃꯥꯅ ꯇꯧꯔꯤꯕꯗꯣ ꯃꯥꯡꯍꯜꯂꯨꯒꯦ ꯍꯨꯟꯗꯣꯛꯂꯨꯒꯦ ꯍꯥꯏꯕꯗꯤ ꯅꯠꯇꯦꯗꯅ. ꯏꯃꯨꯡꯁꯤꯒꯤ ꯀꯥꯟꯅꯅꯕ ꯇꯧꯒꯦ ꯍꯥꯏꯕꯅꯤ, ꯇꯧꯖꯁꯅꯨ. ꯃꯇꯥꯡ ꯆꯥꯗ꯭ꯔꯗꯤ ꯏꯃꯥ ꯍꯣꯏꯁꯨ ꯊꯕꯛ ꯏꯪꯈꯥꯡꯗꯣ ꯈꯔ ꯃꯇꯦꯡ ꯄꯥꯡꯁꯤꯟꯕꯤꯗꯤ ꯀꯥꯏꯗꯕ꯭ꯔꯥ ꯍꯥꯏꯗꯅ ꯈꯜꯂꯤ ꯑꯩꯗꯤ." ꯍꯥꯏꯅ ꯃꯆꯥꯅꯨꯄꯥꯗꯨꯅ ꯋꯥꯈꯜ ꯏꯇꯥ ꯇꯥꯕ ꯃꯥꯅ ꯃꯃꯧ ꯅꯨꯄꯤꯒꯤ ꯃꯤꯆꯪ ꯆꯪꯂꯒ ꯋꯥ ꯍꯥꯏꯔꯛꯄꯗꯨꯗ ꯇꯕꯥꯕꯤꯗꯨ ꯏꯄꯦꯟ ꯄꯦꯟꯖꯗ꯭ꯔꯦ꯫ ꯑꯗꯨꯕꯨ ꯀꯔꯤꯗꯤ ꯍꯥꯏꯔꯨꯅꯤ, ꯋꯥꯈꯜꯗ ꯁꯨꯝꯅ ꯈꯜꯂꯝꯃꯤ. "ꯃꯤꯅ ꯍꯥꯏꯅꯕꯗꯣ ꯆꯨꯝꯕꯖꯥꯠꯅꯤ. ꯏꯆꯥ ꯅꯤꯉꯣꯜ ꯄꯣꯛꯄꯅ ꯏꯌꯥꯒꯤ, ꯏꯆꯥ ꯄꯤꯕꯥ ꯄꯣꯛꯄꯅ ꯃꯧꯒꯤꯗꯣ. ꯃꯈꯣꯏꯒꯤ ꯆꯥꯎꯅꯅꯕ ꯀꯔꯤꯗ ꯀꯗꯥꯏꯗ ꯁꯣꯏꯈꯤꯒꯗꯒꯦ ꯍꯥꯏꯗꯅ ꯑꯁꯨꯛ ꯋꯥꯅ ꯀꯔꯥꯏꯗ ꯀꯔꯤ ꯍꯥꯏꯗꯅ ꯁꯦꯟꯅꯔꯛꯂꯒ ꯍꯅꯨꯊꯪꯁꯤꯗ ꯑꯩꯈꯣꯏꯕꯨ ꯃꯥꯒꯤ ꯅꯨꯄꯤꯁꯤꯒꯤ ꯁꯦꯕꯥ ꯇꯧꯑꯣꯏꯅꯦ. ꯃꯧ ꯂꯧꯅꯔꯤꯁꯦ ꯃꯅꯦꯝ ꯃꯀꯨ ꯁꯦꯕꯥ ꯇꯧꯅꯕꯅꯤ ꯍꯥꯏꯅꯩ. ꯑꯗꯨꯕꯨ ꯑꯩꯈꯣꯏꯗꯤ ꯃꯧꯒꯤ ꯁꯦꯕꯥ ꯑꯣꯏꯅ ꯇꯧꯗꯧꯔꯦꯅꯦ." ꯋꯥꯈꯜꯗ ꯑꯗꯨꯝꯅ ꯈꯟꯕꯒꯤ ꯋꯥꯅꯤ, ꯃꯆꯤꯜꯗꯗꯤ ꯀꯥꯡꯕ ꯅꯠꯇꯦ꯫ ꯋꯥꯗꯣ ꯍꯥꯏꯔꯨꯕꯗ ꯃꯆꯥꯅꯨꯄꯥꯅ ꯑꯃꯨꯛ ꯃꯥꯒꯤ ꯅꯨꯄꯤꯕు ꯌꯦꯡꯁꯤꯜꯂꯤ, ꯑꯣꯠꯄꯤ ꯅꯩꯕꯤꯅꯤꯡꯕ ꯑꯣꯏꯅ ꯈꯟꯈꯤꯅꯤ ꯈꯜꯂꯒ ꯋꯥꯗꯨ ꯊꯩꯗꯣꯛꯇꯨꯅ "ꯐꯔꯦ, ꯑꯗꯨꯕꯨ ꯑꯣꯏꯔꯗꯤ. ꯑꯗꯣ ꯊꯕꯛ ꯏꯪꯈꯥꯡꯗꯣ ꯈꯔꯗꯤ ꯇꯧ ꯍꯥꯏꯌꯨ. ꯏꯃꯥꯁꯨ ꯑꯍꯜ ꯑꯣꯏꯁꯤꯜꯂꯛꯂꯕꯅꯤꯅ ꯀꯨꯞꯅꯣꯝ ꯇꯧꯕꯁꯤ ꯌꯥꯝꯅ ꯋꯥꯔꯦꯅꯦ." "ꯑꯣ ꯍꯣꯏ, ꯍꯥꯏꯒꯦ. ꯑꯗꯨꯃꯥꯏ ꯍꯥꯏꯔꯗꯤ ꯐꯩꯗꯅ." ꯍꯥꯏꯗꯨꯅ ꯐꯩꯖꯥꯎꯗꯨ ꯏꯁꯩ ꯃꯇꯦꯛ ꯑꯃ ꯉꯪꯗꯅ ꯏꯃꯨꯡꯗ ꯆꯪꯈꯤꯔꯝꯃꯤ꯫ ꯑꯗꯨꯕꯨ ꯃꯃꯥ ꯏꯕꯦꯝꯃꯗꯨꯗꯤ ꯃꯈꯨꯠ ꯍꯥꯏꯐꯦꯠ ꯊꯤꯜꯂꯒ "ꯃꯁꯤꯗꯤꯕ ꯐꯅꯤꯕ, ꯌꯥꯝ ꯐꯅꯤ ꯈꯪꯗ꯭ꯔꯤ" ꯍꯥꯏꯅ ꯁꯣꯜꯂꯒ ꯃꯥꯁꯨ ꯉꯝꯗ ꯃꯪꯒꯣꯜꯗꯨ ꯁꯤꯠꯆꯤꯟ ꯁꯦꯡꯖꯤꯟꯅꯕ ꯍꯣꯠꯅꯔꯝꯃꯤ꯫ ꯑꯁꯣꯝꯗꯅ ꯍꯥꯏꯕꯤꯗꯨ ꯃꯥꯒ ꯆꯥꯟꯅꯖꯕꯤ ꯑꯔꯨꯕꯤ ꯍꯥꯏꯗꯨꯒ ꯂꯣꯏꯅꯅ ꯌꯨꯝꯊꯣꯡ ꯈꯨꯗꯤꯡ ꯆꯪꯗꯨꯅ ꯃꯧ ꯅꯍꯥ ꯂꯩꯁꯥꯕꯤ ꯃꯆꯥ ꯀꯅꯥꯒꯤ ꯑꯍꯜ ꯐꯥꯎꯕꯗ ꯃꯔꯨꯞ ꯌꯥꯎꯕꯤꯌꯨ ꯍꯥꯏꯅ ꯀꯣꯏꯈꯣꯝ ꯈꯣꯝꯂꯝꯃꯤ꯫ ꯑꯗꯨꯝꯅ ꯃꯈꯣꯏ ꯑꯅꯤꯗꯨ ꯀꯣꯏꯆꯠ ꯆꯠꯄ ꯌꯥꯕ ꯆꯠꯂꯨꯔꯒ ꯋꯥꯔꯗꯨꯅ "ꯋꯥꯔꯦ ꯉꯁꯤꯒꯤꯗꯤ, ꯁ꯭ꯋꯥꯏꯗ ꯂꯦꯞꯂꯁꯤ." ꯑꯔꯨꯕꯤꯅ "ꯉꯥꯏꯈꯣꯅꯦ, ꯑꯩꯈꯣꯏꯅꯤꯅ ꯃꯔꯨꯞ ꯍꯧꯗꯧꯔꯤꯅꯦꯗꯅ ꯀꯣꯏꯆꯦꯟ ꯆꯦꯟꯗꯅ ꯂꯥꯛꯅꯔꯤꯁꯤꯕꯨ ꯌꯨꯝꯒꯤ ꯃꯤꯈꯩꯅ ꯌꯥꯗꯦ ꯍꯥꯏꯔꯛꯂꯕꯗꯤ ꯀꯝꯗꯧꯕ? ꯅꯪꯒꯤꯗꯤ ꯈꯪꯗꯦ, ꯑꯩꯒꯤꯗꯤ ꯑꯩꯈꯣই ꯅꯨꯄꯥꯒ ꯍꯥꯏꯅꯕ ꯂꯣꯏꯔꯦ, ꯃꯥꯅꯁꯨ ꯌꯥꯔꯦ. ꯐꯩꯅꯤ ꯅꯪꯒꯤꯗꯤ ꯐꯠ ꯍꯥꯏꯅꯕꯒ ꯌꯥꯔꯤꯗꯣ. ꯑꯩꯈꯣꯏꯒꯤꯗꯤ ꯃꯔꯤ ꯃꯇꯥ ꯇꯧꯔꯤꯅꯤ. ꯍꯌꯦꯡ ꯁꯦꯜꯒ ꯄꯨꯊꯔꯗꯤ ꯀꯥꯏꯅ ꯍꯥꯏꯗꯅ ꯂꯩꯔꯦ." "ꯍꯦꯔꯥ ꯗꯥꯎ ꯍꯥꯠꯄ, ꯃꯔꯨꯞ ꯍꯧꯔꯤꯁꯤꯕꯨ ꯁꯦꯜ ꯇꯣꯡꯅꯕ ꯅꯠꯇ꯭ꯔꯣ? ꯁꯦꯜ ꯄꯨꯊꯅꯕ ꯀꯅꯥꯅ ꯃꯔꯨꯞ ꯍꯧꯅꯒꯦꯅꯦ?
ꯑꯩꯈꯣꯏꯅ ꯑꯗꯨꯛ ꯌꯥꯝ ꯍꯧꯔꯛꯂꯤꯕꯗꯣ ꯁꯦꯜ ꯂꯨꯄꯥ ꯑꯃ ꯐꯥꯎꯕ ꯍꯦꯛ ꯄꯨꯊꯈꯤꯗꯦꯀꯣ ꯍꯣꯏ ꯕꯦꯝꯃ ꯅꯪꯅꯗꯤ ꯑꯗꯨꯝꯅ ꯍꯥꯏꯔꯤꯕ ꯑꯩꯈꯣꯏꯒꯤ ꯀꯥꯡꯕꯨꯗꯤ ꯌꯥꯝꯅ ꯂꯤꯛꯆꯕ ꯏꯁꯤꯡ ꯁꯥꯏꯕ ꯀꯥꯡꯕꯨ ꯍꯥꯏꯔꯒ ꯈꯪꯅꯔꯤꯕꯅꯤ ꯑꯗꯨꯅ ꯄꯥꯈꯠꯇꯅ ꯇꯧꯖꯔꯤꯕꯅꯤ ꯑꯗꯨꯕꯨꯗꯤ ꯑꯩꯈꯣꯏ ꯅꯨꯄꯥ ꯍꯣꯏꯅꯁꯨ ꯍꯥꯏꯌꯦ ꯅꯈꯣꯏ ꯇꯥꯗ ꯍꯣꯏ ꯏꯅꯦ ꯍꯣꯏꯗꯣ ꯂꯤꯛꯄꯅꯤ ꯍꯥꯏꯗꯅ ꯑꯗꯨꯕꯨꯗꯤ ꯀꯩꯅꯣꯅꯦ ꯏꯁꯤꯡ ꯁꯥꯏꯕ ꯀꯥꯡꯕꯨ ꯍꯥꯏꯔꯤꯅꯤ ꯑꯗꯣ ꯑꯩꯅ ꯈꯨꯠ ꯁꯥ ꯆꯥꯎꯔꯤꯁꯤꯒ ꯑꯣꯟꯊꯣꯛꯅꯗꯤ ꯍꯩꯅꯗ꯭ꯔꯕ ꯄꯣꯠꯅꯤꯗ ꯍꯣꯏꯅꯦ ꯑꯩꯁꯨ ꯈꯜꯂꯤꯕꯅꯤ ꯅꯪꯒꯤ ꯐꯤꯕꯝꯗꯨꯒ ꯅꯣꯏ ꯏꯃꯨꯡꯒꯤ ꯐꯤꯕꯝꯗꯨꯒ ꯑꯣꯟꯊꯣꯛꯅ ꯆꯥꯟꯅꯈꯤꯗ꯭ꯔꯦ ꯍꯥꯏꯗꯅ ꯍꯥꯏꯅ ꯑꯅꯤꯗꯨ ꯑꯗꯨꯝꯅ ꯋꯥꯔꯤ ꯁꯥꯗꯨꯅ ꯂꯥꯛꯄꯅ ꯑꯔꯨꯕꯤ ꯍꯣꯏꯒꯤ ꯀꯣꯟꯊꯣꯡ ꯃꯄꯥ ꯌꯧꯔꯕꯗ ꯍꯥꯏꯕꯤꯅ ꯕꯦꯝꯃ ꯅꯌꯨꯝ ꯌꯧꯔꯕꯅꯤꯅ ꯑꯃꯨꯛ ꯂꯩꯍꯧꯔꯣꯅꯦ ꯍꯣꯔꯦꯟ ꯑꯃꯨꯛ ꯂꯥꯛꯂꯒꯦ ꯌꯥꯔꯦ ꯕꯦꯝꯃ ꯂꯥꯛꯀꯦ ꯍꯥꯏꯔꯒ ꯌꯥꯗ꯭ꯔꯦ ꯍꯥꯏꯗꯅ ꯑꯩꯅ ꯍꯧꯕ ꯂꯥꯛꯄ ꯉꯥꯏꯗꯧꯔꯤꯗꯣ ꯑꯩꯁꯨ ꯈꯪꯉꯦ ꯌꯥꯔꯦꯀꯣ ꯕꯦꯝꯃ ꯑꯩꯁꯨꯅꯦ ꯅꯣꯡꯃꯇ ꯑꯩꯅ ꯍꯧꯅꯤꯡꯕꯅꯤ ꯑꯁꯣꯝꯗ ꯌꯥꯗ ꯇꯧꯔꯤꯅꯦ ꯅꯣꯏꯗꯧꯅ ꯅꯪꯅ ꯆꯠꯄꯗ ꯊꯤꯡꯕꯤꯅꯕ ꯂꯩꯇ꯭ꯔꯗꯤ ꯐꯗꯧꯕ ꯀꯗꯥꯏꯗꯒꯤ ꯑꯩꯒꯤꯗꯤ ꯏꯋꯥꯗꯒꯤ ꯍꯦꯟꯗꯣꯛꯇꯅ ꯏꯅꯦꯝ ꯏꯀꯨꯁꯤꯅꯁꯨ ꯄꯥꯅꯕꯗ ꯑꯛꯇꯣꯏꯕ ꯂꯣꯏꯔꯕꯅꯤ ꯑꯗꯨꯒꯤ ꯍꯥꯏꯔꯨꯔꯗꯤ ꯑꯩꯈꯣꯏꯗꯤ ꯅꯨꯡꯉꯥꯏꯈ꯭ꯔꯦꯗ ꯀꯅꯥꯝꯇ ꯀꯩꯝꯇ ꯍꯥꯏꯗꯦ ꯑꯩꯅ ꯆꯠꯂꯤꯕ ꯃꯌꯥꯝꯁꯦ ꯍꯣ ꯑꯗꯨꯅꯤ ꯂꯥꯏꯕꯛ ꯐꯕꯤ ꯍꯥꯏꯔꯤꯁꯦ ꯑꯗꯣ ꯑꯩ ꯂꯩꯍꯧꯔꯦꯀꯣ ꯍꯣꯏ ꯑꯗꯣ ꯑꯩꯅ ꯍꯧꯕ ꯂꯥꯛꯄ ꯉꯥꯏꯔꯁꯨ ꯂꯣꯏꯁꯤꯜꯂꯒꯗꯤ ꯂꯩꯔꯝꯃꯨꯀꯣ ꯍꯣꯏ ꯍꯥꯏꯅ ꯑꯔꯨꯕꯤꯁꯨ ꯃꯌꯨꯝꯗ ꯆꯪꯈꯤꯔꯝꯃꯤ ꯑꯔꯨꯕꯤꯅ ꯆꯪꯈ꯭ꯔꯕꯅꯤꯅ ꯍꯥꯏꯕꯤꯁꯨ ꯑꯗꯨꯃꯛ ꯃꯌꯨꯝꯗ ꯍꯟꯈꯤꯔꯝꯃꯤ ꯍꯥꯏꯕꯤ ꯍꯥꯏꯗꯅ ꯐꯦꯠ ꯇꯧꯗꯨꯅ ꯆꯪꯂꯛꯄꯗ ꯅꯍꯥꯟ ꯃꯈꯩꯗꯤ ꯃꯅꯦꯝꯅ ꯀꯣꯂꯤꯀꯥꯗꯨ ꯆꯥꯕ ꯊꯛꯄ ꯂꯣꯏꯔꯒ ꯑꯗꯨꯃꯛ ꯂꯣꯏꯁꯤꯜꯂꯝꯕꯅꯤ ꯑꯗꯨꯝꯅ ꯇꯧꯔꯝꯒꯗ꯭ꯔꯥ ꯍꯥꯏꯅ ꯆꯪꯂꯛꯄꯅꯤ ꯑꯗꯨꯕꯨ ꯁꯨꯃꯥꯡ ꯃꯇꯣꯜꯒꯤ ꯀꯣꯟ ꯐꯦꯡꯐꯝꯗꯨꯗ ꯀꯣꯟꯌꯥꯝꯗꯨ ꯄꯩꯔꯒ ꯂꯩꯔꯝꯕꯗꯨ ꯎꯕꯗ ꯉꯛꯅ ꯄꯤꯁꯨꯝ ꯈꯖꯤꯛ ꯁꯨꯛꯂꯒ ꯀꯩꯅꯣ ꯇꯧꯔꯤꯁꯤꯅ ꯏꯁ ꯀꯣꯟꯌꯥꯝꯁꯤ ꯂꯣꯏꯅ ꯅꯝꯁꯤꯜꯂꯒ ꯆꯠꯊꯣꯛꯈ꯭ꯔꯦ ꯍꯥꯏꯔꯕꯗꯤ ꯉꯥꯏꯍꯥꯛꯇꯁꯨ ꯐꯦꯡꯂꯝꯕ ꯌꯥꯕꯁꯦ ꯂꯣꯏꯅ ꯅꯝꯁꯤꯜꯂꯒ ꯊꯝꯂꯝꯃꯦꯕ ꯄꯦꯜꯂꯕꯅꯤ ꯑꯩꯗꯤ ꯃꯣꯏꯒꯤ ꯋꯥꯈꯜꯗ ꯃꯧ ꯍꯥꯏꯁꯦ ꯀꯣꯟ ꯐꯦꯡꯅꯕ ꯆꯥꯛ ꯊꯣꯡꯅꯅꯕ ꯂꯝ ꯇꯩꯅꯕ ꯐꯤ ꯁꯨꯅꯕ ꯈꯛ ꯂꯩꯕꯣꯏꯅ ꯈꯜꯂꯕ꯭ꯔꯥ ꯀꯩꯅꯣ ꯑꯩꯈꯣꯏꯁꯤꯕꯨ ꯃꯤ ꯅꯠꯇꯕꯗꯧꯅ ꯈꯜꯂꯤꯕꯁꯤꯕꯨ ꯀꯩꯒꯤꯅꯣ ꯈꯪꯗꯦ ꯍꯥꯏꯗꯅ ꯉꯥꯡꯗꯅ ꯆꯪꯂꯛꯂꯤꯕꯗꯨ ꯐꯃꯨꯡꯗ ꯅꯥꯍꯦꯇꯨꯅ ꯍꯤꯞꯂꯤꯕ ꯃꯅꯦꯝꯅ ꯇꯥꯔꯗꯨꯅ ꯉꯝꯗ ꯋꯥꯅ ꯏꯃꯧ ꯏꯕꯦꯝꯃ ꯅꯪ ꯍꯜꯂꯛꯂꯕ꯭ꯔꯥ ꯍꯜꯂꯛꯂꯕꯗꯤ ꯅꯪꯒꯤ ꯀꯥꯗ ꯆꯪꯈ꯭ꯔꯣ ꯅꯈꯣꯟ ꯅꯋꯥꯒ ꯑꯃꯠꯇ ꯇꯥꯍꯜꯂꯛꯂꯅꯨ ꯏꯁꯥꯁꯤ ꯅꯨꯡꯉꯥꯏꯇꯕꯒ ꯇꯥꯅꯤꯡꯗꯕꯅ ꯂꯣꯏꯔꯦ ꯏꯁ ꯑꯩꯅ ꯆꯠꯂꯨꯔꯤꯕꯁꯤ ꯉꯥꯎꯗꯅ ꯆꯠꯄꯅꯤ ꯍꯥꯏꯗꯅ ꯈꯜꯂꯨꯔꯕ꯭ꯔꯥ ꯀꯩꯅꯣ ꯉꯥꯡꯉꯤꯁꯤꯕꯣ ꯉꯥꯎꯒꯦꯔꯥ ꯉꯥꯎꯔꯣꯏꯔꯥ ꯇꯥꯅꯤꯡꯗ꯭ꯔꯦ ꯑꯃꯨꯛꯇ ꯇꯨꯃꯤꯟ ꯂꯩꯔꯣ ꯄꯦꯟꯖꯩꯗ ꯌꯥꯝꯅ ꯌꯥꯝ ꯋꯥꯕꯒꯤ ꯃꯑꯣꯡꯅꯤ ꯍꯥꯏꯅ ꯍꯥꯏꯕꯤꯗꯨ ꯐꯤ ꯀꯥꯝꯂꯒ ꯀꯥꯗ ꯆꯪꯈꯤꯔꯝꯃꯤ ꯃꯐꯤ ꯃꯔꯣꯜ ꯍꯣꯡꯗꯣꯛꯂꯒ ꯑꯗꯨꯃꯛ ꯐꯤ ꯀꯥꯝꯅ ꯀꯣꯜꯂꯤꯛ ꯃꯌꯥꯝꯗꯨ ꯐꯦꯡꯗꯣꯛꯂꯤ ꯂꯣꯏꯕꯒ ꯉꯥꯏꯍꯥꯛ ꯎꯏꯔꯨꯝ ꯎꯏꯊꯔꯨꯕꯗꯨ ꯏꯈꯪ ꯈꯪꯅ ꯃꯤꯀꯞ ꯊꯣꯔꯛꯂꯒ ꯏꯁ ꯃꯇꯝꯁꯤꯗꯤ ꯌꯧꯔꯝꯂꯦꯗꯅ ꯑꯩꯅ ꯑꯔꯨꯕꯤꯗ ꯍꯥꯏꯔꯝꯂꯤꯕꯗꯨꯒ ꯑꯁ ꯃꯤ ꯈꯣꯝꯗꯧꯕꯁꯨ ꯌꯥꯝ ꯋꯥꯠꯂꯤꯕꯅꯤꯅꯦ ꯍꯥꯏꯗꯅ ꯃꯐꯤ ꯃꯔꯣꯜ ꯄ꯭ꯔꯞ ꯂꯣꯏꯁꯤꯜꯂꯝꯃꯤ ꯇꯥꯟꯖꯥꯗꯨꯗ ꯏꯊꯥ ꯊꯥꯖꯗꯅ ꯑꯔꯨꯕꯤꯗꯨ ꯃꯄꯥꯜꯗꯒꯤ ꯈꯣꯟꯖꯦꯜ ꯀꯜꯂꯞꯅ ꯍꯥꯏꯕꯤ ꯑꯣ ꯍꯥꯏꯕꯤ ꯅꯪꯕꯨ ꯇꯨꯝꯂꯤꯕ꯭ꯔꯣ ꯀꯩꯅꯣꯅꯦ ꯃꯁꯤꯕꯣ ꯑꯩ ꯍꯧꯕ ꯂꯥꯛꯀꯅꯤ ꯍꯥꯏꯔꯝꯂꯒ ꯀꯧꯕ ꯂꯝꯕꯒ ꯑꯝꯇ ꯇꯥꯗꯦꯅꯦ ꯍꯣ ꯇꯥꯔꯦ ꯋꯥ ꯉꯥꯡꯂꯤꯅꯦꯅ ꯁꯣꯔ ꯁꯠꯄ ꯃꯥꯟꯈꯩ ꯉꯥꯡꯕꯗꯨꯗ ꯈꯨꯝꯐꯝꯒ ꯑꯝꯇ ꯂꯩꯇꯗꯅ ꯈꯨꯝꯗ꯭ꯔꯤꯕꯅꯤ ꯀꯩꯗꯧꯔꯒꯦ ꯅꯪꯕꯣ ꯉꯁꯤꯗꯤ ꯑꯩꯒ ꯍꯧꯕ ꯂꯥꯛꯀꯅꯤ ꯍꯥꯏꯔꯝꯂꯒ ꯍꯧꯖꯤꯛ ꯐꯥꯎꯕ ꯀꯩꯗꯧ ꯂꯩꯔꯤꯕ ꯏꯕꯦꯝꯃ ꯉꯁꯤꯗꯤ ꯍꯟꯖꯤꯜꯂꯛꯄꯗ ꯀꯣꯟ ꯁꯪꯄꯥꯏ ꯑꯃ ꯅꯝꯁꯤꯜꯂꯒ ꯂꯩꯔꯝꯃꯤ ꯑꯗꯨꯒ ꯑꯃꯨꯛ ꯐꯦꯡꯕꯗꯨꯗꯗꯤ ꯋꯥꯔꯦ ꯍꯥꯏꯗꯅ ꯉꯥꯏꯍꯥꯛ ꯎꯏꯊꯔꯨꯕꯗ ꯐꯦꯡꯗꯣꯛꯈ꯭ꯔꯦꯗꯅ ꯑꯗꯣ ꯀꯩꯅꯣ ꯉꯁꯤꯗꯤ ꯅꯪꯅ ꯍꯧꯕ ꯂꯥꯛꯏꯁꯤꯅ ꯀꯝꯗꯧꯔꯤꯅꯣ ꯍꯣꯅꯦ ꯏꯕꯦꯝꯃꯕꯨ ꯐꯅ ꯀꯨꯏꯅ ꯉꯥꯏꯖꯔꯝꯃꯕꯅꯤ ꯅꯪꯅ ꯂꯥꯛꯃꯟꯗꯕꯗꯨꯗ ꯍꯦꯛꯇ ꯀꯧꯔꯨꯔꯒꯦ ꯍꯥꯏꯗꯅ ꯂꯥꯛꯂꯤꯕꯅꯤ ꯍꯣꯅꯦ ꯅꯣꯡ ꯐꯥꯗꯣꯛꯁꯨ ꯅꯪꯅ ꯁꯨꯃꯥꯏꯅ ꯀꯧꯕ ꯌꯥꯏꯗꯅ ꯍꯧꯕ ꯂꯥꯛꯄꯁꯨ ꯌꯥꯏ ꯑꯩꯗꯗ ꯑꯗꯨꯝ ꯉꯥꯏꯔꯒ ꯂꯩꯕ ꯑꯣꯏꯅ ꯇꯧꯏ ꯅꯪꯁꯦ ꯏꯁ ꯑꯩꯁꯨ ꯌꯥꯔꯗꯤ ꯂꯥꯛꯏꯁꯤꯅꯤ ꯀꯥꯟꯅꯗꯦ ꯌꯦꯠꯅꯗ ꯂꯩꯕꯅ ꯀꯥꯟꯅꯔꯣꯏꯌꯦ ꯂꯥꯛꯑꯣ ꯆꯠꯅꯕ ꯇꯧꯁꯤ ꯆꯪꯗꯧꯔꯤꯕꯁꯦ ꯃꯐꯝ ꯐꯅ ꯌꯥꯝꯃꯤ ꯍꯣꯏ ꯁꯤ ꯂꯥꯛꯑꯣ ꯍꯥꯏꯅ ꯑꯅꯤꯗꯨ ꯊꯣꯛꯈꯤꯔꯝꯃꯤ ꯑꯅꯤꯗꯨ ꯀꯅꯥꯒꯤ ꯈꯪꯅ ꯆꯥꯟꯅꯕ ꯃꯈꯩ ꯆꯪꯗꯅ ꯃꯔꯨꯞ ꯌꯥꯎ ꯍꯥꯏꯗꯨꯅ ꯍꯧꯕ ꯌꯥꯕ ꯍꯧꯔꯝꯃꯤ ꯌꯥꯎꯅꯤꯡꯕ ꯃꯤꯅ ꯍꯦꯛ ꯃꯔꯛꯇ ꯌꯥꯎꯒꯦ ꯍꯥꯏꯔꯛꯄꯁꯨ ꯃꯌꯥꯎꯔꯝꯃꯤ ꯑꯗꯨꯕꯨ ꯑꯌꯥꯝꯕꯅꯗꯤ ꯌꯥꯎꯔꯣꯏ ꯅꯥꯇꯩ ꯆꯥꯗꯦ ꯍꯥꯏꯔꯛꯄꯅꯁꯨ ꯅꯝꯃꯤ ꯑꯗꯨꯝꯅ ꯑꯅꯤꯗꯨ ꯈꯜꯂꯝꯕꯒ ꯈꯔ ꯇꯥꯏꯌꯣꯟꯅꯕꯗꯧꯅ ꯇꯧꯕꯗꯨꯗ ꯏꯍꯩ ꯍꯩꯅꯤꯡꯗꯅ ꯑꯔꯨꯕꯤꯅ ꯑꯁ ꯑꯩꯈꯣꯏꯅ ꯇꯧꯔꯤꯕ ꯑꯁꯥꯁꯤꯒ ꯑꯩꯗꯤ ꯇꯟꯕꯨ ꯇꯟꯁꯤꯜꯂꯛꯂꯦꯗ ꯍꯦꯔꯥ ꯍꯧꯔꯛꯄ ꯍꯥꯏꯁꯤꯗꯤ ꯁꯨꯃꯥꯏ ꯂꯣꯏ ꯇꯧꯅꯕꯅꯤ ꯀꯩꯝ ꯈꯜꯂꯨꯅꯨꯁꯤ ꯑꯩ ꯇꯧꯒꯦ ꯍꯧꯅꯤ ꯍꯥꯏꯅ ꯂꯥꯡꯂꯕꯅꯤꯅ ꯍꯧꯗ ꯂꯥꯛꯇꯅ ꯇꯣꯛꯄ ꯌꯥꯕ ꯅꯠꯇꯦ ꯑꯗꯣ ꯃꯤꯁꯤꯡꯁꯦ ꯁꯦꯜ ꯏꯊꯣꯛ ꯊꯣꯛꯅꯗ꯭ꯔꯕ ꯃꯥꯜꯂꯦꯗ ꯃꯔꯨꯞꯅꯦꯅ ꯇꯧꯔꯤꯁꯦ ꯃꯤꯗ ꯌꯦꯡꯂꯒ ꯍꯧꯁꯤꯀꯣ ꯃꯤ ꯁꯨꯅꯕꯅꯤ ꯍꯥꯏꯗꯅ ꯃꯊꯣꯡ ꯃꯔꯝ ꯇꯥꯗꯅ ꯃꯤꯁꯨ ꯈꯣꯝꯖꯤꯜꯂꯨꯔꯒ ꯀꯗꯥꯏꯗꯒꯤ ꯁꯦꯜꯒ ꯂꯣꯏꯅ ꯃꯥꯡꯂꯒ ꯇꯣꯛꯄꯗꯤ ꯇꯜꯂꯤꯀꯣ ꯑꯩꯗꯤ ꯀꯥꯏꯔꯣꯏꯍꯦ ꯏꯕꯦꯝꯃ ꯅꯪꯁꯤꯅꯅꯦ ꯀꯥꯏꯕꯗ ꯍꯥꯏ ꯌꯥꯝ ꯀꯥꯏꯍꯟꯅꯤꯡꯕ꯭ꯔꯥ ꯀꯩꯅꯣ ꯈꯪꯗꯦ ꯑꯗꯨꯒꯤ ꯅꯠꯇꯤꯌꯦ ꯄꯥꯈꯠꯇꯧꯕꯅꯤ
ꯍꯣꯏꯕ ꯑꯗꯣ ꯀꯥꯏꯕ ꯍꯥꯏꯔꯒ ꯑꯗꯨꯝ ꯂꯩꯔꯗꯤ ꯆꯤꯟꯅꯨꯡꯏꯟꯗꯅ ꯀꯥꯏꯅꯤ ꯈꯪꯗ꯭ꯔꯤ ꯑꯋꯥ ꯃꯇꯨꯡꯗ ꯈꯔꯗꯤ ꯑꯃꯨꯛ ꯍꯟꯅ ꯍꯥꯏꯖꯔꯔꯣꯏꯗ ꯄꯥꯁꯨ ꯄꯥꯈꯠꯂꯤ ꯃꯥꯜꯂꯤꯅꯦ ꯄꯥꯈꯠꯇ꯭ꯔꯗꯤ ꯀꯩꯅꯣ ꯍꯥꯏꯅ ꯑꯅꯤꯗꯨ ꯋꯥꯔꯤ ꯁꯥꯅ ꯑꯁꯨꯝ ꯂꯥꯛꯄꯗꯨꯗ ꯃꯄꯥ ꯍꯦꯛ ꯆꯥꯅ ꯈꯨꯜꯗꯨꯒꯤ ꯊꯕꯛ ꯁꯨꯕ ꯌꯥꯝꯅ ꯀꯟꯕ ꯄꯥꯈꯪ ꯑꯣꯏꯅ ꯁꯦꯜ ꯇꯥꯟꯕ ꯀꯟꯕ ꯈꯣꯃꯩꯗꯨ ꯍꯦꯛ ꯊꯕꯛ ꯆꯠꯊꯣꯛꯂꯨꯔꯒ ꯍꯜꯂꯛꯄꯒꯤ ꯂꯝꯕꯤꯗ ꯃꯧ ꯑꯅꯤꯗꯨꯅ ꯋꯥꯔꯤ ꯁꯥꯔꯒ ꯆꯠꯂꯤꯕꯗꯨ ꯊꯦꯡꯅꯔꯨꯔꯦ ꯃꯈꯣꯏ ꯑꯅꯤ ꯎꯕꯗ ꯃꯥꯁꯨ ꯀꯩꯁꯨ ꯀꯣꯏꯗꯅ ꯏꯇꯩꯃꯅꯤꯕꯨ ꯍꯧꯅꯔꯒ ꯀꯔꯥꯏ ꯂꯦꯡꯕꯤꯔꯨꯔꯤꯅꯣ ꯑꯔꯨꯕꯤꯅ ꯈꯣꯃꯩ ꯍꯥꯏꯕꯤꯅ ꯈꯣꯃꯩ ꯕꯨꯡꯉꯣ ꯅꯪꯒ ꯊꯦꯡꯅꯕꯁꯤ ꯇꯥꯟ ꯌꯥꯝ ꯆꯥꯔꯦ ꯑꯩꯈꯣꯏꯅꯦ ꯅꯣꯏꯗ ꯅꯪꯒ ꯑꯃꯨꯛꯇ ꯎꯅꯕ ꯂꯥꯛꯀꯦ ꯈꯜꯂꯝꯂꯤꯕꯅꯤ ꯀꯩꯅꯣꯅꯦ ꯏꯇꯩꯃꯅꯤꯅ ꯇꯥꯛꯄꯤꯔꯤꯁꯤꯕꯣ ꯇꯗꯤ ꯎꯅꯕ ꯀꯩꯅ ꯍꯥꯏꯁꯤꯕꯨ ꯑꯔꯨꯕꯤꯅ ꯍꯦꯔꯥ ꯅꯪꯅ ꯋꯥꯈꯜꯗꯣ ꯂꯥꯟꯅ ꯆꯠꯈꯤꯗꯧꯔꯦ ꯑꯩꯈꯣꯏꯅ ꯍꯥꯏꯗꯤ ꯑꯩꯈꯣꯏꯅꯦ ꯃꯔꯨꯞ ꯑꯃ ꯍꯧꯗꯧꯔꯤ ꯑꯗꯨꯒꯤ ꯅꯪꯁꯨ ꯌꯥꯎꯁꯤꯜꯂꯣ ꯍꯥꯏꯒꯦ ꯍꯥꯏꯗꯅ ꯂꯥꯛꯀꯦ ꯇꯧꯕꯅꯤꯗ ꯑꯣ ꯑꯩꯗꯤ ꯋꯥꯈꯜ ꯑꯃ ꯍꯦꯛ ꯇꯧꯔꯨꯔꯦ ꯏꯇꯩꯃ ꯍꯥꯏꯕꯤꯒꯤ ꯋꯥꯍꯩꯗꯨꯗ ꯑꯔꯨꯕꯤꯅ ꯑꯁ ꯅꯪꯁꯨꯕ ꯑꯃꯁꯤꯒꯤ ꯋꯥꯉꯥꯡꯅꯦ ꯋꯥꯈꯜꯗꯤ ꯂꯥꯝꯁꯤꯟꯕ ꯐꯥꯈ꯭ꯔꯦ ꯑꯗꯣ ꯅꯪꯕꯨ ꯁꯦꯟꯊꯥꯡꯗꯣ ꯃꯤ ꯑꯅꯤꯒꯤ ꯌꯥꯎꯁꯤꯟꯕ ꯉꯝꯗꯧꯔꯤꯕ ꯅꯠꯇ꯭ꯔꯣ ꯀꯗꯥꯏꯗꯒꯤꯅꯣꯗ ꯑꯣꯟꯊꯣꯛꯄ ꯑꯃ ꯐꯥꯎꯕ ꯀꯔꯥꯏꯅꯣ ꯉꯝꯒꯗ꯭ꯔꯥ ꯉꯝꯂꯣꯏꯗ꯭ꯔꯥ ꯈꯜꯂꯤꯉꯩꯁꯤꯗ ꯑꯅꯤꯗꯨꯗꯤ ꯃꯪꯗ ꯐꯥꯎꯕ ꯉꯝꯂꯣꯏꯗ ꯍꯥꯏꯕꯤꯅ ꯍꯦꯔꯥ ꯅꯪꯁꯨꯕ ꯑꯗꯨꯛ ꯀꯟꯅ ꯁꯨꯔꯒ ꯇꯥꯜꯂꯤꯕꯗꯨꯕꯨ ꯂꯨꯄꯥ ꯆꯥꯝꯃ ꯈꯥꯏꯕꯤ ꯑꯅꯤꯈꯛ ꯍꯨꯟꯒꯠꯄ ꯐꯥꯎꯕ ꯉꯝꯂꯣꯏꯗ꯭ꯔꯣ 이대이 모이나디 라이나 하리바 솜디 이몽 부분이 그이네 아이수 파캉아이도 파나 구이노 오실락라바니나 누홍라시라 하이나수 칼리도 이 아두디 아이코이나 하리바시가 얌 딴자나드로 하이비 호이네 머룹시 톡 아망은 다나 팡로 아두데기 팡락바 셀두나 꼭 홍독로 아두가 마나 카라 탱나 꼭 팡고 그이도게네 아루비나 아이코이나 하리시야 가이수 가이다바니다 나코이데수 고omba 아이코이데수 까나바 ngaktani 아이코이나 칼리시 하이나 진펜 파비 아니두나 간나 파캉두다 딱리 누파두수 콩팜 캉다 익아 떠우두나 이따이마니나 하이라바니나 아마디 야우라게 아니두디 당gatpa ngamdong mante 하이비나 amatang oiradi mayaiwaida phangba taba arubina haidi somda ani ahum yawba mayam ama yauri makhoi gi hana phanggi ngaktani hairakli mayai makturi amuksu thinthamal kitang singkhat piba yaradi haibina hoisi mayai dagi khradi singkhat lage ado soidra hainadi laurabani mi masing tharabani ba to ke gaina ga muk hairakpa yararoi ko adudi aisu muk arubina chalo sat thabak to kana su ko aduga nupi thijanaba 하이비나 파크레 이거이 코마이시 타갓바기 와디나데 쿨레이카이시다 마모 타박 파바 누파 아마따보 야우바 야우람노이다 하이나 아니두 마코이기 마룹 야우니 하이바두다 하라우다나 빵타다 타갓람미 솜다나 누파두디 크레사 톡라가 마신다 탑나 까이노기 가우저루부노 캉데 에이시디바 액진 야우다나 부타비 꼼다목 부타슬루렘 하이나 마톰다 무rum무rum 솔라가 한키람미 asomdana nupi anidusu satpayaba satlaba tungda numit tasilaklabada arubina bema nasigidi soida leplasi natradine yum hanjinbada soidana tanthorapa soiraroi hoisi matamsi sadre sidagi thengtharabadi nangdanate aisiyana tanthoroklani lao halasi haina anidu ngangdana mayumda hankhirami marup haudorini haina koisen chenbada imung manunga amatta hanatuna yengdrabanina phana fai haiba mapuroibadusu adumak wa haiba hauраklabani aduwa adumak nupi mana ngamnaba panghai haisilaga thaza handuna themlaga adumak chatpa leplamde adumna anidu mi khomba yaba khomlagasu makhoina lepnakhiba mi masing 35 haidudi khara watlami aduna makhoi anidu tawpham khangda arubina as mi mari manga wa isina kamtau se airino haibina asidi nang aina ngamnaba mensilasidana nangna mi khongera nangna dum yawgera kaino mi ahum amadi oiro aduga ina ahum amadi ngamnaba tawrage as bikok ahum raipi hanagi ga kaigiga taruk pusuri as adu yangbado haibu loina hungatladi kutpu putari marup hauraga ina khunaba tawbra haibabu laira tan soiraro ho adu oiragana karai dagino ngamnaba mi thiraga hapchilo aisune hekta thiraga 파라가 합질라더버니 미다이가 하부고 아이디 하리시니 가이버가디 야로이 할시니고 아스당 시나버고 가이버다 얌나 가이버 팜라 가이노 칸디 아두기 와나디 파캅바기 와니 이나쿤기 하라디 타와이도 크라수 자우바 따모 미훌 마타두가 이나나 쿠닝리바
ꯊꯕꯛ ꯁꯨꯔꯒ ꯁꯦꯜ ꯇꯥꯟꯕꯁꯨ ꯇꯠꯂꯤꯗꯨꯒ ꯁꯤ ꯊꯕꯛ ꯁꯨꯅꯤꯡꯗꯅ ꯁꯦꯜ ꯇꯥꯟꯕ ꯄꯥꯝꯕ ꯑꯩꯈꯣꯏꯗꯤꯅꯦ ꯈꯔꯁꯨ ꯀꯤꯗꯕ ꯇꯝꯕ ꯇꯥꯔꯦ ꯁꯤ ꯉꯛ ꯌꯣꯜꯂꯒ ꯁꯦꯅꯥ ꯐꯪꯉꯦꯗꯣ ꯑꯗꯨꯃꯥꯏꯅ ꯑꯃꯥꯡ ꯑꯇꯣꯡ ꯈꯔ ꯀꯤꯗ꯭ꯔꯀꯥꯟꯗꯅꯦ ꯁꯦꯜ ꯇꯥꯟꯗꯣꯏꯁꯦ ꯑꯔꯨꯕꯤꯅ ꯏꯁ 이비에만 능기 와다 시기바 셀 빠이는 헛나보다 자자기 가바르가 또시 하락도부 많크레다고 얘라 아도부디 하이로이다 마룹 또바 센도이 사바다니 아이나 하이네사바 아두나타나 따이디 하이질락사바 나테다 하이나 아니도 하이나두나 ngambangamdaba thidana mi watpadusu hekta natai saba sado mi thidana hekta pangyawda yawsil halami ahanba thaatudi marup hauba moi anina phanglaga silga tangkhai yenaduna imung manungda ꯒ꯭ꯌꯥꯎ ꯒ꯭ꯌꯥꯎ ꯆꯥꯅꯤꯡꯕ ꯆꯥ ꯁꯦꯠꯅꯤꯡꯕ ꯁꯦꯠ ꯇꯧꯗꯨꯅ ꯑꯇꯩ ꯃꯀꯨꯞ ꯃꯇꯥꯁꯨ ꯃꯦꯟꯅꯕꯗꯨꯗ ꯃꯅꯦꯝ ꯏꯕꯦꯝꯃꯗꯨꯁꯨ ꯅꯍꯥꯟ ꯃꯈꯩꯗꯤ ꯆꯩꯔꯝꯕꯗꯨ ꯍꯔꯥꯎꯗꯨꯝ ꯍꯔꯥꯎꯔꯒ ꯍꯩ ꯐꯩꯖꯥꯎ ꯅꯪꯅ ꯍꯥꯏꯕ ꯆꯨꯝꯕꯨ ꯆꯨꯝꯃꯤꯅꯦ ꯀꯩꯕꯨ ꯅꯣꯏꯕ ꯌꯦꯔꯥ ꯑꯇꯩ ꯅꯠꯇꯦꯗ ꯏꯃꯧꯅ ꯃꯔꯨꯞ ꯇꯧꯕꯁꯤ ꯌꯥꯝꯅ ꯀꯥꯟꯅꯩꯌꯦꯕ ꯏꯃꯥꯁꯨ ꯈꯪꯂꯕ꯭ꯔꯣ ꯅꯆꯥ ꯑꯩꯅ ꯍꯥꯏꯕ ꯊꯥꯖꯗꯦꯕ ꯃꯔꯨꯞ ꯇꯧꯕꯁꯤ ꯌꯥꯝ ꯀꯥꯟꯅꯩ ꯍꯥꯏꯗꯅ ꯅꯃꯧꯅ ꯍꯥꯏꯔꯝꯇꯗ ꯊꯥꯖꯗꯦ ꯍꯧꯖꯤꯛꯇꯤ ꯀꯥꯟꯅꯩ ꯈꯪꯂꯕ ꯀꯥꯟꯗꯗꯤ ꯈꯪꯂꯔꯅꯤꯅꯦ ꯃꯔꯨꯞ ꯍꯧꯕꯁꯤ ꯀꯥꯟꯅꯩꯁꯦ ꯍꯣꯏꯅꯦ ꯅꯃꯥ ꯍꯣꯏꯗꯤ ꯑꯁꯨꯝꯅ ꯇꯧꯔꯛꯇꯕꯅꯤꯅ ꯀꯥꯟꯅꯕꯒ ꯑꯃꯠꯇ ꯈꯪꯍꯧꯗ꯭ꯔꯦꯗꯅ ꯑꯗꯨꯕꯨꯗꯤ ꯃꯇꯝ ꯃꯇꯝꯒꯤ ꯍꯥꯏꯗꯨꯅꯤ ꯏꯃꯥ ꯍꯣꯏ ꯃꯇꯝꯒꯤꯅ ꯏꯃꯥ ꯍꯣꯏꯅ ꯈꯪ ꯑꯩꯈꯣꯏꯒꯤ ꯃꯇꯝꯁꯤꯗꯅ ꯑꯩꯈꯣꯏꯅ ꯈꯪꯕ ꯍꯥꯏꯗꯨꯅꯤ ꯍꯣꯏꯅꯦ ꯑꯗꯣ ꯀꯥꯏꯗꯅꯕꯗꯤ ꯇꯧ ꯍꯥꯏꯌꯨꯀꯣ ꯀꯥꯟꯅꯩꯗꯅ ꯃꯃꯩꯗ ꯑꯃꯨꯛ ꯄꯨꯃꯥꯡ ꯃꯥꯡꯅꯤ ꯏꯔꯩꯃ ꯀꯩꯗꯧꯕꯒꯤ ꯃꯥꯡꯗꯧꯔꯤꯒꯦ ꯆꯤꯟꯗꯨꯡꯅꯤꯅꯕꯅꯤ ꯑꯗꯨꯒꯨꯝꯕ ꯋꯥꯗꯨ ꯄꯟꯕꯤꯒꯅꯨ ꯍꯣꯏ ꯄꯜꯂꯔꯣꯏ ꯍꯥꯏꯅ ꯃꯃꯥ ꯃꯆꯥꯗꯨ ꯍꯥꯏꯅꯔꯤꯉꯩꯗ ꯃꯃꯧ ꯏꯕꯦꯝꯃꯗꯨ ꯃꯔꯨꯞꯀꯤ ꯁꯦꯜ ꯈꯣꯝꯂꯨꯔꯒ ꯍꯟꯖꯤꯜꯂꯛꯄꯒ ꯃꯄꯥ ꯍꯦꯛ ꯆꯥꯟꯅꯔꯝꯃꯤ ꯃꯥꯅ ꯃꯃꯥꯏ ꯃꯃꯤꯠ ꯍꯨꯃꯥꯡ ꯏꯀꯥꯡ ꯀꯥꯡꯅ ꯆꯪꯂꯛꯄꯗꯨ ꯎꯕꯗ ꯃꯃꯥ ꯃꯆꯥꯗꯨ ꯍꯥꯏꯐꯦꯠ ꯌꯦꯡꯅꯔꯒ ꯐꯩꯖꯥꯎꯅ ꯅꯨꯄꯤ ꯅꯪꯕꯨ ꯀꯥꯏ ꯌꯧꯔꯒꯦ ꯂꯩꯀꯥꯏꯁꯤ ꯁꯤꯟꯕ ꯊꯨꯡꯅꯅꯤ ꯑꯩꯅ ꯆꯠꯂꯨꯔꯤꯕꯁꯤ ꯑꯗꯨꯗꯤ ꯌꯥꯝ ꯋꯥꯔꯝꯃꯅꯤꯗ ꯈꯨꯟꯊꯛ ꯈꯨꯟꯈꯥꯁꯦ ꯁꯤꯟꯕ ꯊꯨꯡꯅ ꯆꯠꯂꯨꯔꯤꯕꯁꯤꯕꯨ ꯋꯥꯔꯝꯅꯅꯤ ꯋꯥꯗꯤꯌꯦ ꯀꯩꯅꯣ ꯈꯪꯗꯦꯃꯤ ꯑꯩꯗꯤ ꯑꯀꯟꯕꯒꯤ ꯃꯆꯥꯅꯨꯄꯤꯅꯤꯅ ꯁꯨꯛꯋꯥ ꯋꯥꯗꯦ ꯀꯩꯅꯣ ꯈꯪꯗꯦ ꯃꯆꯥ ꯃꯃꯧꯅ ꯍꯥꯏꯔꯤꯕꯗꯨ ꯇꯥꯔꯒ ꯇꯕꯥꯕꯤꯗꯨ ꯅꯣꯛꯅꯤꯡꯕꯗꯨ ꯈꯥꯡꯖꯤꯜꯂꯒ ꯃꯆꯥꯅꯨꯄꯥꯗꯨ ꯑꯣꯟꯁꯤꯜꯂꯒ ꯍꯥꯏ ꯏꯕꯨꯡꯉꯣ ꯏꯃꯧꯁꯤ ꯌꯥꯝꯅ ꯋꯥꯔꯝꯂꯅꯤꯅꯦ ꯅꯠꯇꯦ ꯅꯪꯕꯨ ꯆꯠꯂꯨꯅꯦ ꯆꯥꯕ ꯊꯛꯄ ꯌꯥꯕ ꯅꯠꯇꯦ ꯊꯛꯄ ꯌꯥꯕꯗ ꯑꯣꯏꯔꯕꯁꯨ ꯁꯦꯝꯂꯨꯆꯣꯅꯦ ꯑꯝꯇ ꯑꯩꯅꯔꯣ ꯍꯥꯏꯁꯦ ꯍꯣꯏꯅꯦ ꯆꯠꯂꯨꯅꯦ ꯅꯪꯕꯣ ꯍꯥꯏꯕꯤ ꯃꯅꯦꯝꯅꯒ ꯑꯗꯨꯝꯅ ꯍꯥꯏꯖꯤꯜꯂꯛꯄꯗꯨꯗꯗꯤ ꯍꯔꯥꯎꯅ ꯃꯊꯣꯏ ꯀꯥꯅ ꯑꯝꯇ ꯊꯨꯅ ꯆꯠꯄꯤꯔꯣ ꯀꯩꯗꯧꯒꯦ ꯑꯩꯅꯦ ꯈꯅꯥꯎꯒꯁꯦ ꯈꯔ ꯀꯥꯡꯂꯦꯕ ꯏꯁ ꯀꯌꯥꯝ ꯌꯧꯅꯤ ꯃꯄꯨꯔꯣꯏꯕꯉꯣꯟꯗꯕꯨ ꯊꯧꯗꯥꯁꯨ ꯂꯩꯅꯦ ꯊꯧꯗꯥꯕꯒꯤ ꯋꯥ ꯅꯠꯇꯦ ꯋꯥꯃꯟꯗꯅ ꯇꯧꯕꯅꯤꯕ ꯃꯃꯧ ꯅꯨꯄꯤꯅ ꯋꯥꯏ ꯀꯥꯏꯅ ꯍꯥꯏꯕꯗꯨꯗ ꯃꯅꯦꯝ ꯏꯕꯦꯝꯃꯁꯨ ꯃꯆꯥꯅꯨꯄꯥꯗ ꯑꯣꯟꯁꯤꯟꯗꯨꯅ ꯍꯥꯏ ꯑꯉꯥꯡꯁꯤꯅ ꯋꯥꯏ ꯍꯥꯏꯔꯗꯤ ꯅꯪꯁꯨ ꯈꯔ ꯀꯣꯞ ꯀꯟꯕꯤꯔꯣ ꯀꯩꯗꯧꯒꯦ ꯏꯁ 이마수 야우나 이거는 더다도 서럽고디 이마노이는 떠오이디 이스 까야다노니 이거는 거이는 온실라가 더다슬레이냐 이마도 가마이나 하이도리게 미 할시다 이스 모이버슬라 맞다 오이라가 아이보이도 따라한 바탈리브니네 작사오 이거이디 미상상비나바 레이자바도 낭디 레이자다바도 깡리바 바바라 기세노바 아이기 미상상한게바 장비라니 얌 아이 나빠디 나마이기 미상니냐 호이네 너희 아무것도 오이라가 아이보네 이또엄다 동안 다로바 너희들이 아무것도 오요바 파이파이 하이다나 ngang-ngang imungda sangkirammi magi matawduda mani mamaw anidusu yengnaraga nokminarammi adumna numit khara hawkraba tungda anisubu maruptusu ningthizana tawduna senthang amata watana hungatnaraktuna ingna sikna loisinkrabada marup laubi anidu sor hondoklaga arubina hai asumnabu ayet apan yawna loisinbiradi phanida kaino sumai loisindradi kainone sum pakhatana haibanida ꯅꯪꯁꯤꯅꯅꯦ ꯄꯥꯈꯠꯈꯤꯕꯁꯤꯅ ꯍꯥꯏꯅ ꯍꯥꯏꯕꯤꯅ ꯃꯇꯥꯕꯨ ꯄꯥꯈꯠꯇꯅꯕ ꯍꯥꯏꯅ ꯊꯦꯝꯖꯤꯟꯕꯤꯔꯝꯃꯤ ꯑꯗꯨꯝꯅ ꯅꯨꯃꯤꯠꯇꯨꯃꯁꯨ ꯍꯧꯈ꯭ꯔ ꯃꯇꯨꯡ ꯊꯥ 2-3ꯒꯤ ꯇꯨꯡꯗ ꯇꯕꯥꯕꯤꯗꯨ ꯀꯩꯊꯦꯜ ꯃꯆꯥꯗ ꯄꯣꯠ ꯈꯔ ꯂꯩꯕꯅꯤ ꯍꯥꯏꯅ ꯊꯣꯔꯛꯄꯗ ꯃꯆꯦ ꯁꯤꯡꯊꯣꯛꯄ ꯑꯃꯒ ꯍꯦꯛ ꯊꯦꯡꯅꯗꯨꯅ ꯆꯥꯎꯕꯤꯇꯣꯟꯅ ꯍꯥꯏꯕ ꯇꯕꯥꯕꯤꯌꯥ ꯏꯆꯦ ꯏꯆꯦꯁꯨ ꯀꯩꯊꯦꯜ ꯊꯣꯛꯄꯤꯔꯛꯂꯤꯔꯣ ꯍꯣꯏꯅꯦ ꯉꯥꯏꯈꯣꯅꯦ ꯑꯉꯥꯡꯁꯤꯡꯅ ꯍꯥꯏꯕꯗ ꯅꯃꯧ ꯅꯨꯄꯤꯗꯨ ꯃꯔꯨꯞ ꯑꯃ ꯍꯧꯏ ꯍꯥꯏꯕ꯭ꯔꯥ ꯀꯔꯤꯅꯣꯃ ꯇꯥꯏꯅꯦ ꯑꯧ ꯏꯆꯦ ꯀꯝꯗꯧꯗꯣꯏꯅꯣ ꯈꯪꯗꯦ ꯃꯔꯨꯞꯅꯦꯅ ꯀꯟꯅ ꯆꯦꯜꯂꯤꯌꯦ ꯐꯩ ꯉꯝꯅꯕ ꯍꯣꯠꯅꯗꯅ ꯀꯣꯏꯆꯦꯟ ꯆꯦꯟꯗꯅ ꯂꯥꯛꯅꯔꯤꯗꯣ ꯍꯣꯏ ꯏꯆꯦ ꯀꯔꯝ ꯊꯣꯛꯂꯒꯗꯣꯏꯅꯣꯗꯤ ꯈꯪꯗ꯭ꯔꯤ ꯍꯥꯏꯅ ꯑꯅꯤꯗꯨ ꯍꯥꯏꯅꯔꯤ ꯃꯈꯣꯏ ꯑꯅꯤꯅ ꯍꯥꯏꯅꯔꯤꯕꯗꯨ ꯇꯥꯔꯒ
ꯅꯥꯀꯜꯗꯒꯤ ꯑꯌꯥꯟꯁꯟ ꯑꯣꯏꯅ ꯇꯧꯕꯤ ꯃꯦꯝꯇꯣꯝꯕꯤꯗꯨꯅ ꯃꯁꯤꯟ ꯈꯖꯤꯛ ꯄꯩꯊꯣꯛꯂꯒ ꯑꯩꯗꯤꯅꯦ ꯍꯌꯦꯡꯋꯥꯏ ꯏꯃꯧ ꯅꯨꯄꯤꯒ ꯂꯥꯛꯂꯁꯨ ꯂꯝ ꯊꯣꯛꯂꯒ ꯊꯕꯛ ꯇꯧꯒꯦꯒ ꯍꯥꯏꯕ ꯑꯃꯠꯇ ꯌꯥꯔꯣꯏ ꯅꯨꯄꯤꯅ ꯂꯝ ꯊꯣꯛꯂꯒ ꯊꯕꯛ ꯇꯧꯕ ꯍꯥꯏꯁꯤ ꯑꯐꯕ ꯈꯛ ꯑꯣꯏꯗꯧꯕ ꯅꯠꯇꯦ ꯍꯥꯏꯅ ꯆꯥꯔꯤꯕ ꯀ꯭ꯋꯥ ꯑꯗꯨꯒꯤ ꯃꯍꯤꯗꯨ ꯄꯤꯠ ꯂꯥꯎꯅ ꯎꯠꯊꯣꯛꯂꯒ ꯆꯠꯈꯤꯒꯦ ꯇꯧꯕꯗ ꯇꯕꯥꯕꯤ ꯍꯥꯏꯔꯤꯕꯗꯨ ꯃꯉꯣꯟꯗꯅꯤ ꯍꯥꯏꯕ ꯈꯪꯕꯅ ꯁꯥꯎꯔꯤ ꯉꯥꯏꯈꯣ ꯃꯦꯝꯇꯣꯝꯕꯤ ꯅꯪꯅ ꯍꯥꯏꯔꯤ ꯉꯥꯡꯂꯤ ꯃꯌꯥꯝꯗꯨ ꯀꯅꯥꯗꯅꯣ ꯍꯥ ꯃꯌꯦꯛ ꯁꯦꯡꯅ ꯍꯥꯏꯌꯨꯅꯤ ꯃꯤ ꯎꯁꯤꯠꯇꯕꯒ ꯁꯥꯔꯗꯅ ꯀ꯭ꯋꯥ ꯃꯍꯤꯒ ꯑꯣꯠꯊꯣꯛꯇꯅ ꯇꯧꯔꯤꯕꯗꯨ ꯅꯪꯒꯤꯗꯨ ꯎꯁꯤꯠꯇ꯭ꯔꯤꯕ ꯍꯥꯏꯗꯨꯔꯣ ꯀꯩꯅꯣ ꯏꯆꯦꯅ ꯍꯥꯏꯔꯤꯕ ꯃꯌꯥꯝꯗꯨꯕꯣ ꯑꯩꯗꯤ ꯁꯨꯝꯅ ꯏꯃꯧ ꯅꯨꯄꯤꯒ ꯂꯥꯛꯂꯕ ꯀꯥꯟꯗ ꯃꯄꯥꯜ ꯊꯣꯛꯇꯨꯅ ꯊꯕꯛ ꯇꯧꯍꯜꯂꯣꯏ ꯍꯥꯏꯕꯅꯤ ꯀꯩꯅೋ ꯅꯪꯒꯤ ꯈꯨꯍꯥꯏꯗꯣ ꯆꯨꯝꯅ ꯍꯥꯏꯗꯦꯕ ꯑꯩꯈꯣꯏꯅ ꯋꯥꯔꯤ ꯁꯥꯕ ꯇꯥꯔꯒ ꯅꯥꯞꯆꯦꯠꯇ ꯌꯩꯗꯅ ꯍꯥꯏꯔꯤꯕ ꯅꯠꯇ꯭ꯔꯣ ꯑꯩꯅ ꯍꯥꯏꯅꯤꯡꯕ ꯋꯥ ꯍꯥꯏꯕꯁꯤꯕꯨ ꯏꯆꯦꯗ ꯍꯦꯛꯇ ꯌꯩꯔꯒ ꯍꯥꯏꯕꯅꯤ ꯁꯤꯕꯨ ꯀꯔꯤ ꯄ꯭ꯔꯃꯥꯟ ꯑꯣꯏꯕ ꯌꯥꯕ ꯋꯥꯕꯨ ꯂꯩꯒꯦꯕ ꯍꯥꯏꯅ ꯑꯅꯤꯗꯨ ꯌꯦꯠꯅꯕ ꯍꯧꯔꯛꯂꯝꯃꯤ ꯑꯅꯤꯗꯨꯅ ꯌꯦꯠꯅꯕ ꯍꯧꯔꯛꯄꯗꯨꯗ ꯆꯥꯎꯕꯤꯇꯣꯟꯅ ꯃꯔꯛ ꯐꯠ ꯊꯠꯂꯒ ꯉꯥꯏꯈꯣ ꯅꯈꯣꯏ ꯑꯅꯤꯕꯨ ꯑꯃꯨꯛꯇ ꯇꯞꯊꯈꯣ ꯀꯩꯗꯧꯒꯦ ꯇꯕꯥꯕꯤꯅ ꯏꯆꯦ ꯃꯁꯤꯒꯤ ꯃꯦꯝꯇꯣꯟꯕꯤ ꯍꯥꯏꯕꯤ ꯆꯋꯥꯏ ꯃꯥꯟꯕꯤꯁꯦ ꯃꯊꯧ ꯅꯠꯇꯅ ꯃꯊꯧ ꯌꯥꯝ ꯁꯥꯕꯤꯁꯦ ꯃꯁꯤ ꯍꯟꯆꯛ ꯃꯆꯛ ꯁꯥꯕ ꯌꯥꯝ ꯀꯜꯂꯤ ꯃꯁꯤ ꯉꯁꯤꯗꯤ ꯑꯩꯅ ꯋꯥꯔꯛꯄ ꯁꯣꯏꯗ꯭ꯔꯕꯅꯤ ꯃꯥ ꯃꯦꯝꯇꯣꯟꯕꯤꯅ ꯀꯩꯗꯧꯖꯗꯣꯏꯕ ꯀꯩꯗꯧꯖꯗꯣꯏꯅꯣꯕ ꯅꯁꯝꯗꯣ ꯈꯨꯠꯇꯥꯡ ꯌꯦꯠꯂꯒ ꯍꯥꯏꯍꯠꯇꯧꯔꯤꯕ ꯍꯥꯏꯌꯣ ꯑꯩꯒꯤ ꯁꯝ ꯐꯣꯏꯖꯒꯦ ꯀꯥꯏꯅ ꯅꯪꯒꯤꯗꯨꯗꯨ ꯃꯣꯏꯅ ꯐꯣꯏꯗꯠꯂꯒꯅꯦ ꯍꯥꯏꯍꯠꯀꯦꯂꯥ ꯍꯥꯏꯅ ꯑꯅꯤꯗꯨ ꯑꯉꯥꯡ ꯃꯆꯥꯗꯧꯅ ꯃꯁꯝ ꯐꯣꯏꯅꯔꯛꯀꯦ ꯇꯧꯕꯗꯨꯗ ꯆꯥꯎꯕꯤꯇꯣꯟꯅ ꯃꯔꯛ ꯐꯠ ꯊꯠꯆꯤꯜꯂꯒ ꯂꯦꯞꯁꯤꯜꯂꯒ ꯀꯩꯅꯣꯅꯦ ꯅꯣꯏ ꯑꯅꯤꯅ ꯇꯧꯔꯤꯁꯤꯕꯣ ꯑꯉꯥꯡ ꯃꯆꯥꯗꯧꯅ ꯃꯤꯅ ꯎꯔꯒ ꯅꯣꯛꯅꯕꯅ ꯂꯣꯏꯕ ꯇꯥꯔꯦꯅꯦ ꯅꯣꯏ ꯑꯅꯤꯕꯨ ꯍꯥꯏꯅ ꯃꯈꯣꯏ ꯑꯅꯤꯕꯨ ꯈꯥꯝꯗꯣꯛꯂꯝꯃꯤ ꯑꯍꯜ ꯑꯣꯏꯕ ꯃꯥꯅ ꯈꯥꯝꯗꯣꯛꯂꯕꯗ ꯑꯅꯤꯗꯨ ꯐꯠ ꯍꯟꯗꯣꯛꯅꯔꯝꯃꯤ ꯑꯗꯨꯒ ꯃꯦꯝꯇꯣꯝꯕꯤꯗꯨ ꯃꯆꯤꯟ ꯈꯖꯤꯛ ꯄꯩꯊꯣꯛꯂꯒ ꯀꯔꯤ ꯊꯣꯛꯆ ꯁꯥꯖꯩ ꯍꯥꯏꯗꯅ ꯃꯃꯧ ꯅꯨꯄꯤꯅ ꯂꯝ ꯆꯠꯂꯒ ꯃꯅꯦꯝ ꯃꯥꯅꯕꯨ ꯍꯦꯟꯅ ꯍꯔꯥꯎꯔꯤ ꯍꯥꯏꯅ ꯐꯦꯠ ꯍꯥꯏꯗꯣꯛꯂꯒ ꯆꯠꯈꯤꯔꯝꯃꯤ ꯃꯥꯒꯤ ꯃꯇꯧꯗꯨꯗ ꯇꯕꯥꯕꯤꯗꯨ ꯁꯥꯎꯅꯤꯡꯅ ꯃꯇꯨꯡꯗ ꯃꯁꯝꯁꯤ ꯇꯥꯟꯅꯔꯒ ꯐꯣꯏꯔꯨꯅꯤꯁꯦ ꯌꯥꯔꯤꯕ ꯅꯪꯁꯨ ꯑꯉꯥꯡ ꯃꯆꯥꯗꯧꯅ ꯃꯇꯧꯁꯤ ꯍꯦꯛ ꯅꯨꯡꯁꯤꯗꯕ ꯐꯔꯦꯁꯦ ꯑꯩꯁꯨ ꯍꯟꯈ꯭ꯔꯒꯦ ꯍꯣꯏ ꯏꯆꯦ ꯍꯥꯏꯅ ꯇꯕꯥꯕꯤꯁꯨ ꯀꯩꯊꯦꯜꯂꯣꯝꯗ ꯑꯗꯨꯃꯛ ꯆꯠꯈꯤꯔꯝꯃꯤ ꯑꯗꯨꯝꯅ ꯃꯇꯝ ꯈꯔ ꯂꯩꯈ꯭ꯔꯕ ꯃꯇꯨꯡ ꯅꯣꯡ ꯅꯤꯅꯤ ꯂꯩꯔꯒ ꯃꯦꯝꯇꯣꯝꯕꯤꯅ ꯃꯤꯋꯥ ꯉꯥꯡꯅꯕꯤ ꯈꯔꯗ ꯍꯥꯏꯕꯤꯅ ꯃꯔꯨꯞ ꯍꯧꯕꯒꯤ ꯅꯃꯥꯗ ꯑꯔꯥꯟꯕ ꯂꯤꯆꯠ ꯆꯠꯅꯕ ꯄꯥꯈꯪ ꯀꯣꯏꯕ ꯅꯨꯡꯉꯥꯏꯅꯕꯅꯤ ꯍꯥꯏꯅ ꯁꯟꯗꯣꯔꯛꯂꯝꯃꯤ ꯃꯌꯥꯝꯅ ꯍꯥꯏꯅꯔꯤꯕꯗꯨ ꯍꯥꯏꯕꯤ ꯃꯥꯒꯤ ꯃꯅꯥꯗꯁꯨ ꯇꯥꯔꯛꯂꯝꯃꯤ ꯑꯗꯨꯅ ꯃꯌꯨꯝ ꯇꯝꯅ ꯏꯁꯧ ꯂꯥꯡꯗꯅ ꯁꯥꯎꯔꯤ ꯍꯟꯖꯤꯜꯂꯛꯂꯝꯃꯤ ꯃꯃꯧ ꯅꯨꯄꯤꯅ ꯏꯁꯥꯎ ꯁꯥꯎꯅ ꯍꯪꯖꯤꯜꯂꯛꯄꯗꯨꯗ ꯃꯅꯦꯝ ꯏꯕꯦꯝꯃꯁꯨ ꯆꯤꯡꯅꯅ ꯏꯃꯧ ꯏꯕꯦꯝꯃ ꯀꯩꯗꯧꯔꯦ ꯏꯁꯥꯎ ꯁꯥꯎꯅꯤꯡꯅ ꯍꯜꯂꯛꯂꯤꯕꯗꯨꯕꯣ ꯏꯃꯥ ꯂꯩꯀꯥꯏ ꯃꯌꯥꯝꯁꯦ ꯌꯥꯝ ꯐꯠꯅꯗꯦ ꯀꯩꯗꯧꯔꯒꯦ ꯃꯤ ꯅꯪꯅ ꯂꯩꯀꯥꯏ ꯃꯤ ꯐꯠꯇꯦ ꯍꯥꯏꯔꯤꯕꯁꯤꯕꯣ ꯏꯃꯥ ꯉꯝꯅꯕ ꯃꯔꯨꯞ ꯃꯆꯥ ꯑꯃꯈꯛ ꯍꯧꯖꯕꯁꯤꯕꯨ ꯀꯜꯂꯛꯄ ꯃꯤꯅ ꯑꯩꯕꯨ ꯑꯔꯥꯟꯕ ꯂꯤꯆꯠ ꯆꯠꯅꯕ ꯄꯥꯈꯪ ꯀꯣꯏꯕ ꯅꯨꯡꯉꯥꯏꯅꯕꯅꯤ ꯍꯥꯏꯗꯅ ꯁꯟꯗꯣꯛꯄꯤ ꯑꯩ ꯌꯥꯝꯅ ꯁꯥꯎꯅꯤꯡꯉꯤ ꯍꯤꯡꯕ ꯉꯝꯅꯕꯅꯤ ꯍꯥꯏꯗꯅ ꯆꯦꯟ ꯆꯣꯡꯗꯨꯅ ꯍꯣꯠꯅꯖꯕꯁꯤꯗ ꯃꯣꯏꯅ ꯑꯁꯨꯛ ꯈꯨꯔꯧ ꯊꯥꯡꯕ ꯄꯥꯝꯂꯤꯕꯁꯤꯕꯨ ꯀꯩꯒꯤꯅꯣ ꯑꯩꯅ ꯃꯣꯏꯒꯤ ꯀꯔꯤ ꯀꯥꯏꯅꯕ ꯇꯧꯔꯨꯕꯁꯨ ꯅꯠꯇꯦ ꯑꯗꯨꯒ ꯃꯣꯏꯅ ꯑꯩꯒꯤ ꯃꯤꯡꯆꯠ ꯊꯤꯅꯕ ꯇꯧꯕꯁꯤ ꯑꯩ ꯌꯥꯝꯅ ꯄꯦꯟꯗꯦ ꯍꯥꯏꯅ ꯍꯥꯏꯕꯤ ꯃꯇꯣꯝꯇ ꯄꯦꯟꯗꯨꯅ ꯁꯣꯜꯂꯤ ꯇꯕꯥꯕꯤꯁꯨ ꯃꯃꯧ ꯅꯨꯄꯤꯅ ꯍꯥꯏꯔꯤꯕꯗꯨ ꯇꯥꯕꯗ ꯋꯥꯈꯜ ꯉꯥꯏꯍꯥꯛ ꯇꯧꯔꯛꯄꯗ ꯃꯥꯅ ꯃꯦꯝꯇꯣꯝꯕꯤꯒ ꯌꯦꯠꯅꯈꯤꯕꯗꯨ ꯅꯤꯡꯁꯤꯡꯂꯛꯇꯨꯅ ꯈꯪꯁꯥꯎ ꯁꯥꯎꯒꯠꯂꯛꯂꯒ ꯏꯃꯧ ꯏꯕꯦꯝꯃ ꯃꯤꯌꯥꯝꯅ ꯁꯟꯗꯣꯛꯂꯤꯕ ꯄꯨꯝꯕꯗꯨꯒꯤ ꯍꯧꯔꯛꯐꯝꯗꯨ ꯏꯃꯥ ꯈꯪꯉꯦ ꯑꯩ ꯊꯕꯛ ꯇꯧꯒꯦ ꯀꯔꯤꯝꯇ ꯈꯜꯂꯨꯅꯨ ꯇꯕꯥꯕꯤꯗꯨ ꯍꯥꯊꯨ ꯊꯣꯛꯈꯤꯒꯦ ꯇꯧꯕꯗ ꯃꯃꯧ ꯅꯨꯄꯤ ꯍꯥꯏꯕꯤꯅ ꯇꯍꯥ ꯃꯈꯨꯠ ꯐꯥꯗꯨꯅ ꯏꯃꯥ ꯑꯃꯨꯛꯇ ꯉꯥꯏꯈꯣ ꯏꯃꯧ ꯏꯕꯦꯝꯃ ꯑꯩꯕꯨ ꯈꯥꯝꯒꯅꯨꯏꯃꯥꯗꯤ ꯑꯍꯜ ꯑꯣꯏꯔꯕꯅꯤ ꯏꯃꯥꯅ ꯃꯤ ꯈꯠꯅꯔꯒ ꯁꯣꯛꯀꯗꯧꯔꯤꯕꯁꯦ ꯏꯃꯥꯗꯅꯤ ꯃꯤꯗꯨ ꯀꯅꯥꯅꯣ ꯍꯥꯏꯕ ꯏꯃꯥꯅ ꯅꯃꯧꯗ ꯍꯥꯏꯕꯤꯌꯨ ꯏꯃꯧ ꯏꯕꯦꯝꯃ ꯑꯇꯩ ꯅꯠꯇꯦ ꯃꯦꯝꯇꯣꯝꯕꯤ ꯍꯥꯏꯕꯤ ꯆꯛꯋꯥꯏ ꯃꯥꯟꯕꯤꯗꯨꯅ ꯁꯣꯏꯗꯅ ꯑꯣꯏꯒꯅꯤ ꯃꯥꯅ ꯁꯣꯏꯗꯅ ꯑꯣꯏꯅꯤꯕ ꯅꯍꯥꯟꯁꯦ ꯃꯥꯒ ꯑꯩꯒꯁꯨ ꯈꯔ ꯌꯦꯠꯅꯈꯤꯕꯅꯤ ꯍꯥꯏꯅ ꯇꯕꯥꯕꯤ ꯃꯃꯧꯗ ꯊꯣꯛꯈꯤꯕ ꯄꯨꯝꯕ ꯇꯝꯂꯝꯃꯤ ꯃꯅꯦꯝꯒꯤ ꯋꯥꯗꯨ ꯇꯥꯕꯗ ꯃꯃꯧ ꯅꯨꯄꯤ ꯑꯗꯨꯅ ꯍꯦꯟꯅ ꯁꯥꯎꯒꯠꯅ ꯍꯦ ꯃꯥꯒꯨꯝꯕꯤ ꯉꯥꯆꯛ ꯃꯥꯟꯕꯤ ꯃꯥꯅꯁꯨ ꯑꯩꯒꯤ ꯃꯔꯝꯗ ꯁꯟꯗꯣꯛꯄ ꯁꯥꯏ ꯍꯥꯏꯕꯤ ꯏꯗꯤ ꯈꯪꯂꯣꯏꯗ꯭ꯔꯗꯣ ꯏꯃꯥ ꯀꯩꯝꯇ ꯋꯥꯔꯨꯅꯨ ꯌꯨꯝꯗ ꯂꯦꯡꯗꯅ ꯂꯩꯕꯤꯔꯝꯃꯨ ꯃꯗꯨꯒꯤ ꯆꯛꯋꯥꯏ ꯃꯥꯟꯕꯤꯗꯣ ꯑꯩꯒꯤ ꯊꯣꯛꯄ ꯇꯧꯔꯨꯒꯦ ꯃꯁꯝꯒꯥꯗꯣ ꯀꯣꯛ ꯐꯣꯏꯗꯠꯂꯝꯃꯨ ꯃꯗꯣ ꯑꯩꯅ ꯐꯨꯅꯤꯡ ꯂꯩꯔꯕꯅꯤ ꯃꯥꯅ ꯈꯔ ꯆꯥꯎ ꯁꯥꯡꯕ ꯍꯦꯟꯕꯗꯨꯗ ꯉꯝꯗ ꯂꯩꯕꯅꯤ ꯑꯗꯣ ꯏꯃꯥꯅ ꯐꯨꯕꯅꯤ ꯈꯜꯂꯒ ꯏꯃꯧꯅꯤ ꯍꯦꯛꯇ ꯐꯨꯗꯧ ꯏꯃꯥꯅꯕꯨ ꯌꯥꯔꯗꯤ ꯍꯦꯛꯇ ꯐꯨꯗꯔꯨꯔꯗꯕꯅꯤ ꯍꯥꯏꯅ ꯍꯥꯏꯕꯤꯗꯨ ꯃꯅꯦꯝꯅꯁꯨ ꯑꯌꯥꯕ ꯄꯤꯔꯕꯅꯤꯅ ꯃꯦꯝꯇꯣꯝꯕꯤꯕꯨ ꯐꯨꯗꯕꯅꯤ ꯍꯥꯏꯅ ꯃꯐꯤ ꯁꯦꯝꯂꯒ ꯆꯠꯈꯤꯔꯝꯃꯤ ꯇꯕꯥꯕꯤ ꯃꯃꯧ ꯅꯨꯄꯤꯕꯨ ꯈꯥꯝꯖꯤꯟꯖꯕꯒꯤ ꯃꯍꯨꯠ ꯑꯄꯦꯟꯕ ꯃꯤꯅꯣꯛꯇꯨꯝ ꯅꯣꯛꯂꯒ ꯑꯁꯤꯅꯤꯗꯅ ꯑꯩꯒꯤ ꯏꯃꯧ ꯍꯩꯗꯣ
ꯃꯤꯅ ꯂꯥꯛꯆꯕ ꯌꯥꯗꯕꯤ ꯑꯣꯏꯒꯗꯕꯅꯤ ꯍꯥꯏꯅ ꯁꯣꯟꯗꯨꯅ ꯂꯩꯍꯧꯔꯝꯃꯤ꯫ ꯁꯣꯝꯗꯅ ꯍꯥꯏꯕꯤꯗꯨ ꯐꯤ ꯀꯥꯝꯂꯒ ꯍꯦ ꯎꯁꯤꯠꯇꯕ ꯁꯥꯔꯗꯅ ꯍꯥꯏꯕꯤ ꯑꯩꯒꯤ ꯁꯤꯡꯅꯕꯗꯤ ꯑꯍꯜ ꯑꯣꯏꯒꯦꯔꯥ ꯑꯉꯥꯡ ꯑꯣꯏꯒꯦꯔꯥ ꯍꯦꯛꯇ ꯊꯤꯛ ꯇꯧꯒꯗꯕꯅꯤ ꯍꯥꯏꯅ ꯐꯤ ꯀꯥꯝꯂꯒ ꯃꯦꯝꯇꯣꯝꯕꯤ ꯍꯣꯏꯒꯤ ꯃꯌꯨꯝꯗꯨꯗ ꯆꯪꯂꯛꯇꯨꯅ ꯁꯨꯃꯥꯡꯗ ꯂꯦꯞꯂꯒ ꯈꯣꯟꯖꯦꯜꯗꯨ ꯌꯥꯛꯅ ꯁꯥꯎꯅ ꯍꯣ ꯏꯅꯦ ꯃꯄꯥꯎꯗ ꯌꯥꯝ ꯊꯨꯅ ꯑꯝꯇ ꯊꯣꯛꯄꯤꯔꯣ ꯍꯣ ꯏꯅꯦ ꯍꯥꯏꯅ ꯀꯣꯏꯂꯥꯎ ꯂꯥꯎꯔꯤ꯫ ꯃꯦꯝꯇꯣꯝꯕꯤꯁꯨ ꯍꯥꯏꯕꯤꯅ ꯂꯥꯎ ꯈꯣꯡꯂꯤꯕꯗꯨ ꯇꯥꯕꯗ ꯁꯥꯎꯔꯤ ꯏꯃꯨꯡꯗꯒꯤ ꯊꯣꯔꯛꯂꯒ ꯈꯣꯟꯖꯦꯜ ꯀꯜꯂꯞꯅ ꯀꯩꯗꯧꯔꯦ ꯏꯕꯦꯝꯃ? ꯏꯅꯦꯅ ꯑꯁꯨꯛ ꯆꯋꯥꯏ ꯁꯥꯕ ꯄꯥꯝꯂꯤꯕꯁꯤꯕꯨ ꯀꯔꯤꯒꯤꯅꯣ? ꯀꯩꯅꯣ ꯏꯕꯦꯝꯃꯅ ꯄ꯭ꯔꯞ ꯂꯥꯛꯂꯒ ꯃꯊꯣꯡ ꯃꯔꯝ ꯈꯪꯗꯕ ꯋꯥ ꯃꯌꯥꯝ ꯑꯃ ꯍꯥꯏꯔꯤꯕꯁꯤꯕꯣ? ꯈꯪꯁꯤꯟꯅꯗ ꯁꯥꯔꯅꯨ꯫ 이네나 이 말함다 쿨레카이 뽐보다 산독리바 마두기 리쿤 티글라가 이네나니 하이브 캉라가 락라바니 이스 아이나 까리 하이진다나 아이나 하이바두디 아생부도 각 하이바니야 까리 아생바 미시나 마야부 와하이라가 아생바 하이바니 까이나 하이라가 하이비나 멤톤비부 망골수리 마카두다 헥타 남실라가 푸람비 멤톤비소 어둠 따라가니 하이디 카라 칼루다바나 마수 마사두 카라 꼼톡루바니 अदुबु कन्नी हेक्ता फुजिलकपुदुदा लाउखोंदुना अयो इमा सिरे हिंसाबिना ओनब्रा करिनो सैरुंग मानबना खुतुना मसी पोप तारेने अदुदा थिल्लबदि पोपनबनी आइना फुरिबसी मतुंगदा असुमनगे हाइदोक हाइजिन तौरबा आइना कैदोक येंगोबा हाइना मनमदुदा दुब थाजिलगा फेट हाइदोकलगा सत्खिरमी मेमतोंबिदुसु मीदु लैरिङैददि करिमता हाइबा ngamde हेक चटखिबगा मसादु ngamda हौगतलगा साउना अहिबु फुरमबगा साइ खंगिबा मागी मरुपतो थुगाइगी खंगिबा हे मेमतोंबी आइसु तौगेदा तौगेना नमनी हाइबसे मा खंगदेबा अयो सिरेने यांगलेनगासे मैबा सिंग मदौना थाजिलमिने हाइना नहेना इमुंगदा संखिरमी सोमदना हाइबीदुदी मखुत पीना फुरमलबनिना हराउना मयुमदुदा हलकलम्मी ममौनु पीना हराउना संगलकप उरगा मनिम इबेमदुसु पेंजना फुरमलब्रा कमदवहौया खुदसे पेना फुरमलबनी मंगोलसुरीदा तासिलगा लेउबनी फै अदुनि हेक मतुंगदा मिवा संदोक्तनबा हाइना मनि ममौदुदी मीना करी तौरकनी हाइबा खंदना थोइना खंजिनदा मोइना थोकपा लैरी मतमना सुमहौखिबना मथंग था अमुक ओलक्तुना मरुप मयागी मतम हेक यरुपगा मतांग हेक जाना मेमतोंबिदो नोंग तारमदाई ओइबगा करिगा मसादो पुंथिन थिंदोक्लम्मी मसादो नुंगाइरक्त्रबनिना हाइबीना फुरमबदुसु तपना निंसिंगलक्लम्मी निंसिंगलुबदा खोइदौ साउगतना अयोय मदुगी तौ ngambiyeduna फुजिलमदना नोंथि नोंमंग खुदिंग इसासे थिंदोक्तना नोंगी ममीगा खंगबा ngamलेब मदुगी मरुप लाउबी अफाउबीदो खंगी माना मरुप का कयम कुइना लाउब ngamgeदो येंगेबा हाइना मेमतोंबीदो मफी लोइसिलगा हाइबीगी मरुप हौरिबदुदा मदुदा याउबी लंदोनी होइदा सेल थौबनी हाइना लाक्लम्मी लंदोनी होइगी सुमांग हे यौबगा इमुंगलमदो ओनसिलगा खोंजेल कलपना हाइ लंदोनी नंगबो अइना कौरिसि ताब्रो कनामता लैत्रब्रा जात तैसिबो अदुमना सोलिङैदुदा लंदोनीदी इमुंगदगी मीना कौखिब माली हाइना थोरकपदा मेमतोंबी ओइरंबदुदा नोक्सिनदुना इचिया करी इबेमा ngasidinya नोक्सिनबनागा कानारोय आइगी सेलदो पीरिब फावबा आइने हल्लरोइदबनी लंदोनी मेमतोंबीगी वातादुदा खंगप्रेपु खंगलमी अदुबु अदुमक नोक्सिनरगा अस इचिया ngaibibा hapta amamukta ka ngaibiro handaktinya soidana pizerage adu wada khangde aigidi ngasi se sel pidaba sukya yadabani haribasi isia nanaugi se hayeng hangjitsia marup ama thokli asiek loibaga isiegi do marep natrasu mathoidu dadi suhenjararoige kariya marep sunataba mathoido adusu hangsit loira gaiba yaroi ngasidi yengbirage अदुगा मथोइदी हयेंग पीदब सुया यादबनी अदुगा मरेप तुसुन्या तुना पिथोकनब तौ हारिबसिनी हाइना फेट हाइदोकलगा मीना हाइबगा अमता तादा फी कामलगा सत्किरमी लंदोनी मकोकता मखुत हापलगा कहिनो हारिबसिबो अखोइसो हयेंग सोइबा यारोइ तौरिबा अदुगा मरेपसु सुना पिथो हाइबा
haina yamna nungaitana solaga lehaurammi adumna mafam ani ahumdu mem tombini hekta thatchinbadagi marukki sel hungat tawbu makai magi sendoi hanna hunkiduna marukki sel amatta pugatnaraklamde adumna tawbaduda marup hobi anidudi makok sana arubina as kaina tawrisibo kaidagi selna akoi mari mangagi sibu pugatawribanoba ngehak leirabadi marup hobi leisabi aribidusu laklani aduga namdana magi sel pidaba yaroi haidana tawrarani as kokse woiba saida hainaringaiduda leisabi aribi memisado phet phet tawduna laklaga inamanidi sida punna leire aidinya nugeni thibada khulsi satlabani anidu ma ubada nuksinaduna arubina memisa haibina lawo lawo sida phamu lawo phambaga lairi aigi seldo kamdaurage sudawre kana khomjiliye kainuni khomjili aisibo awana pa mayamdo menkhatnaba natro ekhoi mayamna inamoida ama hana phangalibado noigi mina pikhalakta khangde aigidi watanaba pibiro aidi noigi nakta sel thobadona toina lakpado talleba arubina mido amani tang wat poiradi ekhoi ni na pugatpa ngamba ada handakti mi simanga taro yekta pikhalakta basida upai leita tawbani memisana ani ahum oigera manga taro oigera ina moina phanaba tawbiro karaino aigi selduda watana pibiro haibina kaino ne mina pidi pikalaktana aikoi bu karai degi kotlaga piyo hairino is piba ngamna manatro ama hana phangalido marakta pugatpa ngamloida boirabadi karigi marup hauribano masida marup hauramdaidana yaubiyo aduga phanglamdai sidana sil piningdadana marai mata arubina marai mata natte mimisa nangbo tasengna mina pikhalaktaban aikoi kanna thangnari nangido soidana pini khaidawrage haina arubina themni adubu madi themba yada adumak sauna nuine hayeng phawbugi manungda hek pidraba aina kaido kiengoba haibina kaido doiba ha kaido doinoba mina pirektaba sibu karaidagi kotlaga piyu hairinoba kaidagi kotki kotlogi khangde hayeng phawbugi manungda pidaba aidi naron takani khang haina makhut masa tawsilamlaga memisadu sauna thokirami mana naharol takani hairambadуда arubidi pakhatna sigi mihul mata asiga naharol muk takradi kamdawba ibani takning taksdu kaino nati aikhoini na piningdadana pidabasu nati mina pikhalaktababu aikhoini na karaidagi kotlaga pidawrige naharol laklabasu aidum hainage ado kanadi sumaina sum taw leidoi sarukpudi mida khonggatlunaba tawbana pharoidro sasat khonggatlabadi kanana khangba naharolga mata yaunadraso hoise lao adumaini yengnasi haina anido haunaduna sel thangalaktaba makhaigi yumna sanglakpada landoni hoidasu hek sanglaklami haibina hoi ije landoni haibigi makhol tabada mapal thoklakpada makoi ani oirambaduda masado tokpham khangdabadu khangsillaga landoni na haibi arubia noyani oire arubina hoi iche sida phamuse haibina yareda ado iche ekoise ataisu sasarurabani handakti mi yamna fugatnaraktabanina somda phawriba migi sel phawba pithokpa ngamda leire bema ekoisu somda yadaba ma yaudana tawbagi arubina hoi ado isi hoisu chinbagi oiramni ado yaragadi kainoni nabani nung nini dadi sohelaroida ngaiba sohenbiranu koise adudi soiroi adudi aikoi sumuk haidoknaba tawrasi haina makoi anisu thokirami masindadi soiraroi haikibagi wani karaidagi pidawribano haina landonidi humang kangna imungda sangkirami adumna koisen chendana laknabadagi tha adumagidi namdana pukattuna maruptu wana asui angam yaudana loisinkiba ngamkhre adubu mathang ontharakpagi thadudadi onthokpa haiduni mathang thadagi hena mi masing hengatna hungatnaraktabaduda anidudi makokta makhut haplabani arubina kaino toisibo handakna khara phagadra hairaga handakna hena sathikre khangre isu kayaigadabun ado ekhoi thawba chatpadi lepkumsiko hoise khara kanadi hekta taklasi
ꯑꯗꯨꯅꯤ ꯇꯛꯄ ꯀꯟꯗ꯭ꯔꯗꯤ ꯑꯝꯇ ꯊꯣꯛꯇꯧ ꯃꯥꯟꯗ꯭ꯔꯦ ꯑꯗꯨꯅ ꯀꯟꯅꯗꯤ ꯍꯦꯛꯇ ꯇꯛꯂꯁꯤ ꯍꯥꯏꯅ ꯃꯈꯣꯏ ꯑꯅꯤꯗꯨ ꯀꯟꯅ ꯍꯦꯛꯇ ꯊꯧꯕ ꯆꯠꯂꯝꯃꯤ ꯑꯗꯨꯕꯨ ꯁꯦꯟꯊꯣꯛ ꯂꯩꯇꯕ ꯋꯥꯅꯕ ꯏꯃꯨꯡ ꯉꯥꯛꯇꯒ ꯑꯣꯏꯕꯒ ꯃꯦꯝꯇꯣꯝꯕꯤꯅ ꯃꯥꯒꯤ ꯁꯦꯜ ꯄꯤꯗ꯭ꯔꯕꯗꯤ ꯃꯔꯨꯞ ꯍꯨꯟꯕ ꯌꯥꯔꯣꯏ ꯃꯔꯨꯞ ꯍꯦꯛ ꯍꯨꯜꯂꯕꯗꯤ ꯃꯌꯨꯝ ꯌꯨꯝꯐꯝ ꯃꯨꯟꯒꯅꯤ ꯀꯥꯏꯅ ꯙꯞ ꯇꯧꯕꯗꯒꯤ ꯀꯤꯗꯅ ꯃꯈꯣꯏ ꯑꯃꯠꯇ ꯁꯦꯟꯊꯥꯡ ꯍꯨꯟꯒꯠꯅꯔꯝꯗꯦ ꯑꯗꯨꯝꯅ ꯇꯣꯏꯅ ꯁꯦꯟꯊꯥꯡ ꯑꯃꯠꯇ ꯍꯨꯟꯒꯠꯅꯔꯛꯇꯕꯅꯤꯅ ꯃꯔꯨꯞꯇꯨ ꯀꯥꯏꯕꯒꯤ ꯐꯤꯕꯝꯗ ꯂꯥꯛꯂꯝꯃꯤ ꯃꯔꯨꯞ ꯀꯥꯏꯔꯅꯤ ꯍꯦꯛ ꯇꯥꯕꯒ ꯀꯅꯥꯒꯤ ꯁꯦꯟꯊꯥꯡ ꯈꯔ ꯍꯨꯟꯒꯠꯅꯔꯝꯕ ꯃꯤꯈꯩꯗꯨꯁꯨ ꯁꯦꯜ ꯍꯜꯂꯨ ꯍꯥꯏꯅ ꯊꯣꯝꯖꯤꯟꯅꯔꯛꯂꯝꯃꯤ ꯃꯌꯥꯝꯗꯨ ꯂꯥꯛꯂꯕꯗ ꯃꯈꯣꯏ ꯑꯅꯤꯗꯨ ꯈꯥꯡꯕ ꯉꯝꯗ ꯂꯣꯠꯇꯅ ꯐꯥꯎꯕ ꯂꯥꯛꯅꯔꯝꯃꯤ ꯃꯔꯛꯇꯨꯗ ꯑꯔꯨꯕꯤꯗꯤ ꯑꯃꯨꯛ ꯇꯣꯏꯕ ꯏꯃꯨꯡꯒꯤ ꯃꯤꯈꯩꯅ ꯉꯥꯡꯕꯗ ꯂꯣꯏꯔꯕꯅꯤ ꯍꯥꯏꯕꯤꯁꯨ ꯑꯗꯨ ꯃꯉꯥꯏ ꯐꯪꯕ ꯀꯥꯟꯗꯗꯤ ꯍꯔꯥꯎꯈꯤꯕ ꯃꯅꯦꯝꯗꯨ ꯏꯁꯧ ꯂꯥꯡꯕ ꯍꯧꯔꯛꯂꯝꯃꯤ ꯀꯔꯤ ꯊꯣꯛꯑꯦꯅꯕꯨ ꯇꯧꯖꯁꯥꯏꯅꯣ ꯈꯪꯗꯦꯅꯦ ꯁꯤꯗ ꯊꯣꯛꯅꯤ ꯇꯧꯅꯨ ꯍꯥꯏꯕꯕꯨ ꯃꯌꯥꯗꯦꯕ ꯐꯩꯖꯥꯎꯅ ꯏꯃꯥ ꯌꯥꯔꯤꯕ ꯇꯣꯛꯑꯣ ꯀꯩꯗꯧꯒꯦ ꯀꯩꯒꯤ ꯇꯣꯛꯄꯅꯣ ꯅꯇꯨꯅꯦ ꯀꯟꯈꯠꯂꯤꯕ ꯀꯥꯏꯗꯨꯔꯣ ꯃꯤꯒꯤ ꯁꯦꯟꯊꯧ ꯈꯣꯜꯅ ꯈꯥꯡꯕ ꯉꯝꯗ꯭ꯔꯦꯅꯦ ꯌꯨꯝꯁꯤꯗ ꯑꯝꯇ ꯂꯩꯅꯤꯡꯗ꯭ꯔꯦꯕ ꯑꯗꯨꯗꯤ ꯏꯃꯥꯁꯨ ꯍꯥꯏꯅꯨꯗ ꯃꯔꯨꯞꯀꯤ ꯑꯍꯥꯟꯕ ꯁꯦꯜ ꯐꯪꯕ ꯀꯥꯟꯗ ꯅꯠꯇ꯭ꯔꯣ ꯏꯃꯥꯅ ꯀꯥꯟꯅꯩ ꯐꯩ ꯍꯥꯏꯗꯅ ꯅꯃꯧ ꯅꯨꯄꯤꯕꯨ ꯊꯥꯒꯠꯈꯤꯕꯗꯣ ꯃꯇꯝꯗꯨꯗꯗꯤ ꯀꯥꯟꯅꯗꯧꯕ ꯀꯌꯥꯗꯤ ꯃꯥꯜꯂꯝꯃꯤ ꯑꯗꯨꯒ ꯃꯤꯅ ꯁꯦꯟꯊꯧ ꯈꯣꯜꯅꯅꯦ ꯅꯥꯀꯣꯡ ꯆꯤꯟꯖꯥ ꯌꯩꯔꯤꯕ ꯑꯩ ꯃꯤ ꯃꯈꯣꯜꯁꯤꯅ ꯁꯦꯟꯊꯧ ꯈꯣꯟꯒꯤ ꯄꯦꯜꯂꯦ ꯍꯥꯏꯔꯤꯕꯁꯤꯅꯤ ꯃꯔꯨꯞꯀ ꯑꯝꯇ ꯇꯧꯕꯤꯔꯅꯨ ꯑꯁꯨꯝꯅ ꯃꯃꯥ ꯃꯆꯥꯗꯨ ꯂꯥꯎꯅꯗꯅ ꯂꯩꯔꯤꯉꯩꯗꯨꯗ ꯄꯥꯈꯪ ꯑꯔꯤꯕ ꯈꯣꯃꯩꯗꯨ ꯑꯔꯨꯕꯤꯒ ꯂꯣꯏꯅꯅ ꯂꯥꯎꯗꯅ ꯆꯪꯂꯛꯂꯒ ꯃꯕꯣ ꯏꯇꯩꯃꯕꯨ ꯂꯩꯈꯤꯕ꯭ꯔꯣ ꯅꯇꯩꯃ ꯍꯪꯂꯤꯕꯗꯨꯕꯨ ꯀꯔꯤꯒꯤꯅꯣ ꯑꯔꯨꯕꯤꯌꯥ ꯅꯪꯁꯨ ꯌꯥꯎꯔꯛꯂꯤꯌꯥ ꯇꯥꯗꯁꯨ ꯂꯩꯔꯝꯕ ꯌꯥꯝ ꯐꯔꯦ ꯑꯩꯅꯦ ꯑꯩꯒꯤ ꯁꯦꯟꯊꯥꯡꯗꯨ ꯍꯨꯟꯒꯠꯇ꯭ꯔꯕꯗꯤ ꯏꯇꯩꯃ ꯑꯔꯨꯕꯤꯔꯥ ꯏꯇꯩꯃ ꯍꯥꯏꯕꯤꯔꯥ ꯑꯃꯗꯤ ꯂꯧꯔꯅꯤ ꯍꯥꯏꯒꯦ ꯂꯥꯛꯂꯤꯕꯅꯤ ꯐꯩꯖꯥꯎꯅ ꯍꯩ ꯀꯔꯤꯕ ꯇꯕꯥꯕꯤꯅ ꯉꯥꯏꯈꯣ ꯏꯕꯨꯡꯉꯣ ꯈꯣꯃꯩ ꯅꯪꯁꯨ ꯋꯥꯗꯣ ꯍꯥꯟꯅ ꯈꯔ ꯍꯦꯃꯟꯗ꯭ꯔꯣ ꯑꯗꯨꯗꯤ ꯃꯔꯨꯞꯇ ꯁꯦꯜ ꯈꯔ ꯄꯨꯊꯩꯌꯦꯗꯅꯀꯣ ꯈꯣꯃꯩꯅ ꯀꯥꯏꯗꯒꯤ ꯍꯦꯟꯕꯅꯣ ꯏꯃꯥꯕꯣ 이따이만 니는 남는 하우르가 빠강이부 마룹 야헌비리 솜다 누피 티나바 뚱친자바 셀두수 로이나 마룹다 타닥 아두가 혹시티 마룹두수 까이 누피수 팡트 혹시 보이고 까이데기 누피 티바 팡더르게 하이비니다 아시다 보이수 하락 바이세 마사란 따바 나죠 호이시 아도 난기 셀두디 캉데 누피두부디 이마복네 소이드는 실레기 아시고이리 마보 호이네 파리 아두디 아이 사오바 크라디 파리 아도 셀도 얌 투나 싱독나버디 떠비요 하유고 이마보 호이네 하이게바 마코이 아훔도 소르 혼독람이 마담두다 나사이데기 이뭉다 롯라가 라이브 누피도 ꯆꯠꯈ꯭ꯔꯦ ꯍꯥꯏꯔꯕ ꯀꯥꯟꯗ ꯊꯣꯔꯛꯂꯝꯃꯤ ꯃꯥ ꯎꯕꯗ ꯑꯔꯨꯕꯤꯅ ꯁꯥꯎꯔꯤ ꯕꯦꯝꯃ ꯅꯪꯁꯨꯅꯤ ꯂꯥꯏꯃ ꯐꯟꯃꯟꯗꯕ ꯍꯥꯏꯗꯨꯅ ꯃꯔꯨꯞ ꯍꯧꯈ ꯌꯥꯎꯃꯤꯟꯅꯔꯒ ꯂꯣꯠꯂꯒ ꯂꯩꯈꯤꯗꯅꯒ ꯏꯇꯣꯝꯇ ꯂꯣꯏꯅ ꯊꯦꯡꯅꯍꯜꯂꯤ ꯑꯁꯤꯒꯤ ꯐꯤꯕꯝꯁꯤꯗꯗꯤ ꯃꯇꯨꯡ ꯃꯅꯥꯎ ꯃꯔꯨꯞꯀ ꯑꯝꯇ ꯍꯧꯖꯅꯤꯡꯗ꯭ꯔꯦ ꯑꯩꯁꯨꯅꯤ ꯃꯇꯨꯡ ꯃꯅꯥꯎ ꯃꯔꯨꯞꯀ ꯑꯃꯠꯇ ꯍꯧꯖꯔꯔꯣꯏ ꯐꯩꯖꯥꯎꯅ ꯀꯩ ꯍꯧꯈꯣꯗꯅ ꯍꯥꯏꯕꯤꯅ ꯌꯥꯔꯦ ꯍꯧꯔꯔꯣꯏ ꯑꯩ ꯄꯦꯜꯂꯦꯕ ꯂꯥꯛꯑꯣ ꯏꯃꯨꯡꯗ ꯑꯃꯨꯛꯇ ꯀꯨꯞꯅ ꯋꯥ ꯈꯟꯅꯔꯨꯁꯤ ꯄꯨꯊꯔꯤꯕ ꯃꯌꯥꯝꯁꯦ ꯀꯝꯗꯧꯅ ꯁꯤꯡꯁꯤꯒꯦ ꯍꯥꯏꯕꯗꯣ ꯍꯣꯏ ꯂꯥꯛꯑꯣ ꯍꯥꯏꯅ ꯑꯅꯤꯗꯨꯁꯨ ꯆꯪꯈꯤꯔꯝꯃꯤ ꯑꯇꯩꯗꯨꯁꯨ ꯏꯃꯨꯡ ꯃꯅꯨꯡ ꯍꯥꯏꯗꯨ ꯑꯣꯏꯔꯨꯔꯕꯅꯤꯅ ꯌꯥꯎꯗꯕ ꯌꯥꯗꯕ ꯑꯗꯨꯃꯛ ꯆꯪꯈꯤꯔꯝꯃꯤ ꯑꯗꯨꯒꯤ ꯃꯇꯨꯡ ꯌꯥꯝꯅ ꯋꯥꯅ ꯇꯧꯗꯨꯅ ꯏꯃꯨꯡ ꯑꯅꯤꯗꯨꯅ ꯈꯖꯤꯛ ꯄꯨꯊꯔꯤꯕ ꯄꯩꯁꯥ ꯃꯌꯥꯝꯗꯨ ꯁꯤꯡꯗꯣꯛꯄꯗ ꯉꯝꯈꯤ ꯑꯗꯨꯕꯨ ꯃꯗꯨ ꯈꯨꯊꯤꯈꯤꯕꯗꯨꯅ ꯑꯅꯤꯗꯨ ꯑꯃꯨꯛ ꯍꯟꯅ ꯃꯔꯨꯞꯀ ꯍꯧꯈꯤ ꯂꯥꯛꯈꯤꯔꯝꯗꯦ